ꯃꯤꯁꯇꯔ ꯗꯥꯔꯁꯤ꯫" ꯃꯪꯂꯥꯟꯅꯤ ꯅꯪꯗꯤ ꯑꯍꯤꯡꯒꯤ, ꯃꯤꯠꯁꯅꯥ ꯊꯝꯕꯥꯜ ꯁꯠꯀꯥꯏꯕꯗ ꯃꯅꯤꯜ ꯑꯣꯟꯗꯨꯅ ꯄꯥꯏꯈꯤꯕ ꯑꯇꯤꯊꯤꯅꯤ ꯊꯃꯣꯏꯒꯤ꯫ ꯑꯍꯤꯡ ꯑꯃꯒꯤ ꯃꯪꯂꯥꯟꯗ ꯏꯅꯥꯛꯇ ꯅꯛꯅ ꯐꯝꯂꯝꯕ ꯑꯍꯤꯡ ꯑꯃꯒꯤ ꯑꯇꯤꯊꯤ꯫ ꯄꯨꯒꯗꯕ ꯄꯣꯠ ꯆꯩ ꯍꯥꯞꯄ ꯒꯥꯔꯤꯅ ꯃꯃꯥꯡꯗ ꯊꯧꯏ, ꯑꯗꯨꯒ ꯁꯤꯐꯥꯏꯁꯤꯡꯒꯤ ꯖꯤꯞ ꯑꯗꯨꯅ ꯇꯨꯡꯗ, ꯁꯥꯍꯦꯕꯀꯤ ꯒꯥꯔꯤꯅ ꯃꯌꯥꯏꯗꯅꯤ꯫ ꯃꯈꯣꯏꯅ ꯒꯥꯔꯤꯗ ꯍꯦꯛ ꯀꯥꯔꯛꯄꯗꯒꯤ ꯇꯣꯡꯂꯤꯕꯁꯤꯡꯗꯣ ꯇꯨꯃꯤꯟ ꯇꯨꯃꯤꯟ ꯂꯩꯅꯔꯤꯕꯗꯨ ꯎꯕꯗ ꯂꯥꯏꯖꯗꯤ ꯁꯣꯔ ꯐꯨꯟꯒꯠꯂꯛꯂꯦ꯫ ꯊꯧꯔꯤꯕ ꯗ꯭ꯔꯥꯏꯚꯔꯗꯨꯁꯨ ꯃꯊꯧꯗꯨ ꯈꯛ ꯇꯧꯏ꯫ ꯃꯃꯥꯡꯗ ꯇꯣꯡꯂꯤꯕ ꯌꯥꯏꯐꯕꯁꯨ ꯆꯨꯝꯗ꯭ꯔꯤꯡ ꯐꯝꯗꯨꯅ ꯂꯩ꯫ ꯅꯥꯀꯟꯗ ꯑꯣꯟꯊꯣꯛꯇꯨꯅ ꯌꯦꯡꯂꯨꯏ꯫ ꯃꯩꯔꯥꯕꯁꯨ ꯃꯃꯥꯏꯗꯨ ꯊꯣꯡꯅꯥꯎꯔꯣꯝꯗ ꯑꯣꯟꯊꯣꯛꯇꯨꯅ ꯐꯝꯂꯝꯃꯤ꯫ ꯃꯇꯧꯗꯨ ꯍꯩꯅꯔꯛꯇ꯭ꯔꯗꯨꯅ ꯁꯅꯥ ꯏꯕꯦꯝꯃ ꯈꯪꯍꯥꯏ ꯍꯥꯏ, "ꯃꯤꯗꯤ ꯆꯠꯆꯗꯧꯗꯣ ꯅꯪꯅ ꯍꯩꯄꯥ ꯁꯥꯔꯒ ꯄꯨꯕꯤꯔꯛꯏꯁꯤꯗꯤ ꯒꯥꯔꯤ ꯃꯅꯨꯡꯗ ꯋꯥ ꯉꯥꯡꯗꯕꯤ ꯁꯥꯟꯅꯅꯕꯔꯣ?" ꯍꯧꯅ ꯍꯦꯛꯇ ꯉꯥꯡꯂꯛꯄꯗꯨꯗ ꯃꯩꯔꯥꯕ ꯌꯦꯡꯂꯛꯏ꯫ ꯃꯥꯁꯨ ꯅꯨꯄꯤꯗꯨ ꯄꯨꯔꯛꯄꯒꯤ ꯃꯔꯝ ꯂꯩꯇꯦ꯫ ꯗꯦꯠ ꯑꯗꯨ ꯑꯗꯥ ꯀꯥꯏꯅ ꯇꯧꯔꯛꯄꯗꯨꯗ ꯒ꯭ꯌꯥꯟ ꯃꯦꯟ ꯇꯥꯍꯧꯗꯅ ꯄꯨꯔꯛꯄꯅꯤ꯫ ꯅꯨꯄꯤꯗꯨꯅ ꯑꯗꯨꯛ ꯁꯥꯎꯅꯒ ꯌꯦꯡꯂꯝꯕꯗꯨ ꯎꯕꯗ ꯃꯩꯔꯥꯕ ꯃꯃꯥꯏꯗꯨ ꯍꯦꯟꯅ ꯂꯩꯁꯤꯜꯂꯛꯇꯨꯅ ꯍꯥꯏ, "ꯁꯤꯅꯤ ꯒꯥꯔꯤ ꯗꯦꯠ ꯍꯥꯏꯗꯣ꯫ ꯗ꯭ꯔꯥꯏꯚꯔꯅ ꯊꯧꯔꯒ ꯇꯣꯡꯉꯤꯕ ꯃꯤꯁꯤꯡꯗꯨꯅ ꯇꯨꯃꯤꯟ ꯇꯨꯃꯤꯟ ꯂꯩꯕꯗꯣ, ꯑꯗꯨꯕꯨ ꯒꯥꯔꯤ ꯗꯦꯠ ꯀꯧꯏ꯫" "ꯅꯪꯒꯤ ꯁꯦꯝꯖꯤꯟ ꯁꯥꯖꯤꯟꯕ ꯗꯦꯇꯤꯡꯒꯤ ꯗꯤꯐꯤꯅꯤꯁꯟꯗꯣ ꯑꯩ ꯇꯥꯅꯤꯡꯗꯦ꯫" "ꯅꯪ ꯃꯥ ꯍꯥꯏꯔꯛꯀꯅꯨ ꯍꯥꯏꯔꯦꯗꯅ꯫ ꯌꯥꯝ ꯎꯁꯤꯠꯇꯕ꯭ꯔꯣ ꯑꯩꯁꯦ?" ꯅꯨꯄꯥꯗꯨꯅ ꯈꯣꯟ ꯈꯖꯤꯛꯇꯪ ꯀꯜꯂꯛꯄꯗꯨꯗ ꯃꯥꯡꯗ ꯇꯣꯡꯂꯤꯕ ꯗ꯭ꯔꯥꯏꯚꯔꯒ ꯌꯥꯏꯐꯕꯒꯗꯤ ꯑꯃꯅ ꯑꯃꯗ ꯌꯦꯡꯅꯩ꯫ ꯑꯗꯨꯕꯨ ꯁꯅꯥ ꯏꯕꯦꯝꯃ ꯃꯥꯁꯨ ꯃꯩꯔꯥꯕꯂꯣꯝꯗ ꯂꯣꯏꯅ ꯑꯣꯟꯁꯤꯟꯗꯨꯅ ꯈꯨꯝꯃꯤ, "ꯑꯩꯁꯦ 2026ꯀꯤ ꯄ꯭ꯔꯦꯛ ꯄ꯭ꯔꯦꯛ ꯂꯥꯎꯕꯤ ꯂꯩꯁꯥꯕꯤꯅꯤ꯫ ꯅꯪꯒꯨꯝꯕ 1975ꯀꯤ ꯍꯅꯨꯕ ꯅꯠꯇꯦ꯫ ꯑꯩꯅ ꯉꯥꯡꯅꯤꯡꯕ ꯉꯥꯡꯕ, ꯀꯧꯅꯤꯡꯕ ꯀꯧꯕ ꯌꯥꯕꯒꯤ ꯍꯛ ꯂꯩ꯫ ꯌꯥꯝ ꯗꯦꯃꯣꯀ꯭ꯔꯦꯇꯤꯛ ꯑꯣꯏꯅ ꯄꯣꯛꯂꯛꯏ꯫ ꯑꯗꯨꯒ ꯀꯨꯁꯤꯔꯥꯁꯤꯗ ꯆꯥꯎꯔꯛꯄ ꯊꯋꯥꯏꯅꯤ ꯑꯩꯒꯤ ꯊꯋꯥꯏꯁꯦ꯫" "ꯅꯪꯒꯤ ꯗꯦꯃꯣꯀ꯭ꯔꯦꯁꯤꯗꯣ ꯅꯪꯒꯤ ꯋꯥꯈꯜꯅ ꯁꯥꯒꯠꯄ ꯄ꯭ꯂꯥꯅꯦꯠꯇꯨꯒꯤ ꯀꯟꯇ꯭ꯔꯤꯗ ꯇꯧ꯫ ꯁꯤꯗꯤ ꯑꯩꯒꯤ ꯂꯩꯕꯥꯛꯅꯤ꯫ ꯑꯩꯒꯤ ꯂꯩꯕꯥꯛꯇ ꯗꯦꯃꯣꯀ꯭ꯔꯦꯁꯤ ꯂꯩꯇꯦ꯫ ꯃꯤꯂꯤꯇꯔꯤ ꯗꯤꯛꯇꯦꯇꯔꯁꯤꯞ ꯆꯠꯅꯩ ꯈꯪꯗꯕ꯭ꯔꯥ?" "ꯍꯣ, ꯃꯤꯂꯤꯇꯔꯤ ꯔꯨꯜꯅꯤ ꯈꯪꯕꯗꯨꯅꯕꯨ ꯅꯠꯇ꯭ꯔꯣ ꯑꯩꯅ ꯅꯪꯕꯨ ꯗꯤꯛꯇꯦꯇꯔ ꯕꯗꯃꯥꯁ ꯍꯥꯏꯔꯤꯁꯦ? ꯂꯩꯅꯤꯡꯗꯤꯌꯦ ꯅꯪꯒꯤ ꯂꯩꯕꯥꯛꯁꯦ, ꯈꯪꯉꯕ?" ꯃꯤꯠ ꯍꯦꯛ ꯄꯥꯡꯂꯛꯄꯒ ꯑꯗꯨꯝ ꯁꯤꯅꯤꯡꯈ꯭ꯔꯕꯅꯤ ꯅꯪꯒꯤ ꯅꯁꯛꯇꯣ ꯎꯕꯗ꯫" ꯁꯥꯟꯅꯔꯤꯕ ꯋꯥꯔꯤꯗꯣ ꯀꯔꯤꯗꯒꯤ ꯄꯨꯁꯤꯜꯂꯒ ꯀꯗꯣꯝ ꯆꯠꯈꯤꯕꯅꯣ ꯈꯪꯗ꯭ꯔꯦ꯫ ꯅꯨꯄꯤꯗꯨꯒꯤ ꯉꯥꯡꯅꯤꯡꯕ ꯉꯥꯡꯕ ꯆꯤꯟꯗꯨꯒꯤ ꯃꯊꯛꯇ ꯃꯥꯕꯨ ꯌꯥꯝꯅ ꯊꯤꯅ ꯊꯤꯅ ꯉꯥꯡꯕ ꯋꯥꯉꯥꯡ ꯁꯉꯥꯡꯗꯣ ꯃꯩꯔꯥꯕꯕꯨ ꯌꯥꯝ ꯁꯥꯎꯅꯤꯡꯍꯜꯂꯤ꯫ ꯑꯗꯨꯕꯨ ꯎꯔꯥꯎ ꯊꯔꯥꯎ ꯇꯧꯗꯨꯅ ꯁꯥꯎꯕꯁꯤ ꯃꯥꯒꯤ ꯍꯩꯅꯕꯤ ꯅꯠꯇꯕꯅ ꯅꯨꯄꯤꯗꯨꯗ ꯃꯃꯤꯠꯇꯃꯛ ꯁꯥꯎꯅ ꯌꯦꯡꯉꯤ꯫ ꯁꯅꯥ ꯏꯕꯦꯝꯃꯁꯨ ꯃꯤꯅ ꯈꯥꯅ ꯌꯦꯡꯂꯕꯅꯤ ꯁꯥꯗꯅ ꯃꯩꯔꯥꯕꯅ ꯉꯝꯍꯜꯂꯔꯣꯏ ꯃꯇꯥꯒꯨꯝ ꯃꯥꯅ ꯍꯦꯟꯅ ꯄꯩꯅ ꯌꯦꯡꯁꯤꯜꯂꯤ꯫ ꯑꯗꯨꯕꯨ ꯃꯈꯣꯏ ꯑꯅꯤꯅ ꯇꯦꯟꯁꯟ ꯑꯃꯗ ꯌꯦꯡꯅꯔꯤꯉꯩ ꯖꯤꯔꯤ ꯖꯤꯔꯤ ꯊꯧꯔꯝꯕ ꯒꯥꯔꯤꯗꯨ ꯕ꯭ꯔꯦꯛ ꯈꯪꯅꯦꯠ ꯅꯦꯠꯂꯒ ꯆꯞ ꯂꯦꯞꯈꯤ꯫ ꯃꯩꯔꯥꯕꯗꯨ ꯀꯔꯤꯅꯣ ꯍꯥꯏꯕꯒꯨꯝ ꯌꯦꯡꯂꯛꯏ꯫ ꯃꯃꯥꯡꯗꯒꯤ ꯅꯨꯄꯥ ꯑꯅꯤꯗꯨ ꯀꯨꯝꯊꯈ꯭ꯔꯦ꯫ ꯃꯤꯀꯨꯞ ꯈꯔ ꯂꯩꯔꯝꯂꯒ ꯌꯥꯏꯐꯕ ꯃꯁꯥꯗꯨ ꯍꯥꯏꯐꯦꯠ ꯅꯣꯟꯊꯗꯨꯅ ꯊꯣꯡꯅꯥꯎꯗꯨꯗ ꯄꯥꯛꯊꯔꯞ ꯍꯥꯏꯔꯛꯏ, "ꯒꯥꯔꯤ ꯌꯥꯈꯤꯗ꯭ꯔꯦ ꯁꯥꯍꯦꯕ, ꯏꯟꯖꯤꯟ ꯌꯥꯝꯅ ꯁꯥꯕꯒꯤ ꯃꯥꯜꯂꯤ꯫ ꯉꯥꯏꯍꯥꯛ ꯏꯪꯊꯍꯟꯗ꯭ꯔꯗꯤ ꯌꯥꯔꯔꯣꯏ, ꯀꯝꯗꯧꯅꯤ? ꯑꯃ ꯒꯥꯔꯤꯁꯤꯗ ꯀꯥꯈꯠꯄꯤꯒꯗ꯭ꯔꯥ?" ꯃꯩꯔꯥꯕ ꯑꯀꯣꯏꯕꯗꯨ ꯌꯦꯡꯂꯛꯏ꯫ ꯃꯥꯗꯤ ꯅꯨꯄꯤꯗꯨꯒ ꯃꯔꯩ ꯌꯦꯠꯅꯔꯤꯉꯩ ꯚꯥꯞ ꯑꯣꯏꯍꯧꯗꯕꯅ ꯍꯪꯂꯛꯏ, "ꯀꯗꯥꯏꯗꯅꯣ ꯑꯩꯈꯣꯏꯒꯤꯁꯦ?" "ꯑꯦꯁꯤꯌꯥꯟ ꯀꯣꯂꯣꯅꯤꯅꯤ ꯁꯥꯍꯦꯕ꯫ ꯃꯐꯝꯁꯤꯗꯤ ꯀꯔꯤꯁꯨ ꯇꯧꯗꯦ꯫ ꯑꯗꯨꯕꯨ ꯑꯇꯣꯞꯄ ꯂꯝꯕꯤꯁꯤꯡꯗꯨꯗꯤ ꯏꯔꯥꯡꯒꯤ ꯑꯀꯥꯏ ꯑꯇꯣꯏ ꯇꯧꯏ ꯍꯥꯏꯗꯨꯅ ꯑꯁꯣꯝꯗꯒꯤ ꯑꯣꯏꯅ ꯂꯥꯛꯆꯕꯅꯤ꯫" ꯃꯩꯔꯥꯕ ꯃꯀꯣꯛꯇꯨ ꯇꯞꯅ ꯅꯣꯝꯃꯤ꯫ ꯋꯥꯈꯜ ꯉꯥꯏꯍꯥꯛ ꯈꯟꯕꯒꯨꯝ ꯇꯨꯃꯤꯟꯅ ꯂꯩꯈꯤ꯫ ꯍꯥꯏꯅ ꯍꯥꯏꯅ ꯋꯥꯈꯜꯗ ꯈꯜꯂꯤ, ꯒꯥꯔꯤꯗꯨ ꯌꯥꯗ꯭ꯔꯦ ꯍꯥꯏꯗꯨꯅ ꯇꯨꯡꯗ ꯊꯧꯔꯛꯄ ꯅꯠꯇ꯭ꯔꯒ ꯃꯥꯡꯗ ꯊꯧꯔꯛꯄ ꯒꯥꯔꯤ ꯑꯃꯗ ꯃꯥ ꯆꯠꯅꯤꯡꯗꯦ꯫ ꯃꯥꯒꯤ ꯇ꯭ꯔꯣꯃꯥ ꯑꯗꯨꯅ ꯍꯤꯔꯝ ꯈꯨꯗꯤꯡꯃꯛꯇ ꯃꯩꯔꯥꯕꯒꯤ ꯊꯥꯖꯕ ꯂꯩꯇꯦ꯫ ꯉꯁꯤꯒꯤ ꯃꯤꯀꯨꯞ ꯑꯁꯤꯗꯤ ꯃꯥꯒꯤ ꯒꯥꯔꯤ ꯑꯁꯤꯅ ꯃꯥꯒꯤ ꯈ꯭ꯋꯥꯏꯗꯒꯤ ꯍꯩꯅꯕꯤ ꯊꯣꯛꯈ꯭ꯔ ꯃꯥꯜꯂꯦ꯫ ꯎꯞꯂꯝꯕ ꯇꯨꯄꯤ ꯂꯧꯊꯣꯔꯛꯏ꯫ ꯃꯄꯣꯞ ꯀꯥꯏꯗꯨꯅ ꯄꯨꯜꯂꯝꯕ ꯇꯥꯏ ꯆꯤꯡꯊꯗꯨꯅ ꯀꯣꯝꯊꯣꯛꯍꯜꯂꯤ꯫ ꯃꯥꯅ ꯇꯧꯔꯤꯕꯗꯨ ꯂꯥꯏꯖ ꯀꯔꯤꯅꯣ ꯈꯟꯅ ꯌꯦꯡꯉꯤ꯫ ꯌꯦꯡꯅ ꯌꯦꯡꯅ ꯃꯩꯔꯥꯕ ꯂꯤꯠꯂꯝꯕ ꯃꯥꯒꯤ ꯁꯥꯍꯦꯕꯀꯤ ꯀꯣꯠꯁꯨ ꯂꯧꯊꯣꯛꯂꯦ꯫ ꯃꯅꯨꯡꯗ ꯊꯥꯔꯝꯕ ꯑꯣꯐ ꯋꯥꯏꯠ ꯃꯆꯨꯒꯤ ꯕꯇꯟ ꯁꯔꯠ ꯑꯗꯨ ꯀꯨꯗꯥꯝ ꯃꯊꯣꯜ ꯑꯅꯤ ꯂꯧꯊꯣꯛꯇꯨꯅ ꯃꯥꯒꯤ ꯑꯣꯐꯤꯁꯔꯒꯤ ꯂꯨꯛꯁꯇꯨ ꯃꯥꯡꯍꯟꯅꯕ ꯍꯣꯠꯅꯩ꯫ ꯀꯥꯏꯅ ꯊꯪꯗꯨꯗ ꯂꯣꯏꯗꯨꯅ ꯍꯣꯏ ꯃꯥꯏ ꯍꯥꯏꯔꯝꯗ ꯒꯥꯔꯤꯗꯒꯤ ꯀꯨꯝꯊꯈ꯭ꯔꯦ꯫ ꯀꯣꯏꯅ ꯂꯥꯛꯂꯒ ꯌꯥꯏꯐꯕꯗ ꯍꯥꯏ, "ꯄꯣꯠ ꯌꯥꯎꯕ ꯒꯥꯔꯤꯁꯦ ꯊꯥꯗꯣꯛꯈ꯭ꯔꯣ꯫ ꯑꯩꯈꯣꯏꯗꯤ ꯇꯞꯅ ꯌꯧꯁꯤꯜꯂꯁꯦ꯫ ꯒꯥꯔꯤꯁꯤꯃꯁꯨ ꯑꯁꯣꯏꯕ ꯌꯦꯡꯂꯣ꯫ ꯅꯪꯅ ꯁꯪꯉꯨ, ꯑꯩ ꯂꯥꯞꯅ ꯆꯠꯂꯣꯏ꯫" ꯌꯥꯏꯐꯕꯁꯨ ꯒ꯭ꯌꯥꯟ ꯇꯥꯔꯗꯨꯅ ꯃꯩꯔꯥꯕꯅ ꯍꯥꯏꯔꯤꯕꯁꯤꯡꯗꯨ ꯇꯧꯅꯕ ꯍꯣꯠꯅꯈ꯭ꯔꯦ꯫ ꯅꯨꯄꯥ ꯑꯗꯨꯁꯨ ꯃꯥꯏꯀꯩ ꯑꯃꯗ ꯆꯠꯀꯦ ꯇꯧꯏ, ꯑꯗꯨꯕꯨ ꯀꯔꯤꯒꯨꯝꯕ ꯑꯃ ꯇꯥꯍꯧꯕꯒꯨꯝ ꯒꯥꯔꯤꯗꯨꯗ ꯌꯦꯡꯂꯛꯏ꯫ ꯅꯨꯄꯤꯗꯨꯅ ꯂꯩꯖꯕꯤ ꯊꯥꯅ ꯈꯥꯅ ꯌꯦꯡꯂꯝꯕꯗꯨ ꯎꯕꯗ ꯕꯤꯠ ꯇꯦꯛꯅ ꯃꯃꯥꯏꯗꯣ ꯅꯥꯀꯜ ꯑꯃꯗ ꯂꯩꯊꯣꯛꯏ꯫ ꯁꯣꯔꯗꯨ ꯐꯤ ꯂꯥꯎꯅ ꯀꯥꯝꯊꯣꯛꯂꯝꯂꯒ ꯒꯥꯔꯤ ꯃꯅꯥꯛ ꯑꯗꯨꯗ ꯆꯪꯁꯤꯜꯂꯛꯂꯦ꯫ ꯃꯈꯨꯠꯅ ꯒꯥꯔꯤꯒꯤ ꯅꯝꯌꯥꯡꯗꯨꯗ ꯄꯥꯏꯗꯨꯅ ꯑꯋꯥꯡꯕ ꯃꯁꯥꯗꯨ ꯊꯣꯡꯅꯥꯎꯗ ꯄꯥꯛꯊꯗꯨꯅ ꯍꯥꯏꯔꯛꯏ, "ꯅꯈꯣꯡꯗ ꯅꯣꯡꯃꯩꯅ ꯀꯥꯞꯄꯅ ꯐꯕ꯭ꯔꯥ? ꯅꯁꯥꯅ ꯈꯪꯅ ꯀꯨꯝꯖꯔꯛꯄꯅ ꯐꯕ꯭ꯔꯥ?" ꯂꯥꯏꯖꯗꯤ ꯇꯤꯡ ꯂꯥꯎꯏ꯫ ꯋꯥꯍꯩ ꯋꯥꯇꯥꯗꯣ ꯃꯥ ꯁꯥꯎꯅꯤꯡꯂꯦ ꯍꯥꯏꯗꯨꯅꯁꯨ ꯁꯣꯅꯣ ꯆꯨꯕ ꯅꯨꯄꯥꯅꯤ꯫ ꯇꯁꯦꯡꯅ ꯃꯥꯕꯨ ꯅꯣꯡꯃꯩꯅ ꯀꯥꯞꯂꯕꯗꯤ ꯈꯟꯗꯨꯅ ꯊꯣꯡꯗꯨ ꯄ꯭ꯔꯞ ꯄ꯭ꯔꯞ ꯍꯥꯡꯂꯒ ꯀꯨꯝꯃꯛꯏ꯫ ꯑꯗꯨꯕꯨ ꯃꯥꯅ ꯀꯤꯕ ꯎꯠꯄ ꯌꯥꯗꯦ ꯃꯇꯥꯒꯨꯝ ꯍꯪꯉꯤ, "ꯁꯤꯕꯨ ꯀꯔꯤ ꯂꯝꯅꯣ? ꯀꯔꯤ ꯂꯩꯒꯦ ꯑꯁꯤꯗ?" ꯃꯩꯔꯥꯕ ꯈꯨꯝꯗꯦ꯫ ꯌꯦꯡꯕꯗꯃꯛ ꯌꯦꯡꯂꯝꯂꯒ ꯈꯖꯤꯛꯇꯪ ꯆꯠꯊꯣꯛꯂꯒ ꯄꯥꯜꯂꯤꯕ ꯒꯦꯠ ꯑꯗꯣꯝꯗ ꯆꯪꯁꯤꯟꯈ꯭ꯔꯦ꯫ ꯂꯥꯏꯖꯁꯨ ꯍꯣꯕꯦ ꯍꯣꯕꯦ ꯇꯥꯟꯅꯩ꯫ ꯑꯅꯤꯗꯣ ꯇꯨꯡꯗ ꯃꯥꯡꯗ ꯒꯦꯠ ꯑꯗꯨ ꯀꯥꯟꯁꯤꯜꯂꯛꯂꯦ꯫ ꯑꯗꯨꯕꯨ ꯈꯣꯡ ꯑꯗꯨꯅ ꯀꯥꯟꯁꯤꯜꯂꯛꯂꯤꯕ ꯃꯐꯝ ꯑꯗꯨꯒꯤ ꯁꯪꯁꯥꯔ ꯑꯗꯨꯗꯤ ꯁꯅꯥ ꯏꯕꯦꯝꯃꯒꯤ ꯆꯥꯝꯃ ꯊꯣꯛꯅ ꯈꯟꯕ ꯋꯥꯈꯜꯅ ꯂꯥꯝꯕ ꯐꯪꯈꯤꯗꯕ ꯁꯪꯁꯥꯔ ꯑꯃ ꯑꯣꯏꯔꯝꯂꯦ꯫ ꯑꯦꯁꯤꯌꯥꯟ ꯀꯣꯂꯣꯅꯤ ꯍꯥꯏꯈꯤꯕꯗꯨꯗꯤ ꯇꯁꯦꯡꯅꯃꯛ ꯑꯣꯏꯔꯝꯃꯤ꯫ ꯑꯗꯨꯕꯨ ꯃꯈꯣꯏꯒꯤ ꯃꯔꯛꯇ ꯃꯁꯝ ꯉꯥꯡꯕ ꯑꯪꯒ꯭ꯔꯦꯖ ꯀꯌꯥꯁꯨ ꯃꯔꯛ ꯃꯔꯛꯇ ꯌꯥꯟꯗꯨꯅ ꯌꯥꯎꯔꯤ꯫ ꯁꯥꯡꯅ ꯂꯥꯛꯄ ꯂꯝꯕꯤ ꯑꯃꯒꯤ ꯃꯇꯥꯏꯗ ꯑꯁꯨꯛ ꯇꯅꯥꯟ ꯇꯅꯥꯟꯕ ꯁꯪꯁꯥꯔ ꯑꯃ ꯂꯩꯔꯝꯒꯅꯤ ꯍꯥꯏꯕꯗꯤ ꯊꯥꯖꯔꯨꯗꯦ꯫ ꯃꯅꯝ ꯑꯃꯁꯨ ꯅꯝꯂꯤ, ꯍꯥꯟꯅ ꯅꯝꯈ꯭ꯔꯕ ꯃꯅꯝ ꯑꯃꯒꯨꯝꯅ꯫ ꯑꯉꯥꯡꯁꯤꯡꯅ ꯑꯀꯣꯏꯕꯗ ꯆꯦꯟꯗꯨꯅ ꯁꯥꯟꯅꯩ꯫ ꯂꯣꯟ ꯐꯥꯎꯅꯕ ꯋꯥꯒꯗꯕ ꯑꯦꯁꯤꯌꯥꯟ ꯂꯩꯕꯥꯛꯁꯤꯡꯒꯤ ꯅꯨꯄꯥ ꯅꯨꯄꯤꯁꯤꯡꯅ ꯃꯥꯔꯀꯦꯠ ꯑꯗꯨꯗ ꯍꯤꯡꯕꯗ ꯆꯪꯕ ꯄꯣꯠꯂꯝ ꯀꯌꯥ ꯌꯣꯜꯂꯤ꯫ ꯃꯐꯝ ꯑꯁꯤꯗ ꯁꯦꯠꯅꯔꯝꯂꯤꯕ ꯅꯨꯄꯤꯁꯤꯡꯒꯤ ꯐꯤꯖꯣꯜꯒ, ꯑꯗꯨꯒ ꯃꯐꯝ ꯑꯁꯤꯕꯨ ꯀꯣꯏꯕ ꯂꯥꯛꯄ ꯅꯨꯄꯤꯁꯤꯡꯒꯤ ꯐꯤꯖꯣꯜꯒ ꯁꯅꯥ ꯏꯕꯦꯝꯃꯅ ꯁꯦꯠꯂꯤꯕ ꯑꯗꯨꯒ ꯌꯦꯡꯅꯔꯨꯕ ꯃꯇꯝꯗ ꯃꯁꯥꯅ ꯃꯁꯥꯕꯨ ꯌꯦꯡꯊꯖꯔꯛꯏ꯫ ꯃꯁꯥꯅ ꯃꯁꯥꯕꯨ ꯊꯤꯔꯦ ꯈꯟꯖꯔꯛꯇꯨꯅ ꯂꯥꯏꯖ ꯃꯥꯡꯗ ꯆꯠꯂꯤꯕ ꯃꯩꯔꯥꯕꯒ ꯃꯥꯟꯅꯅ ꯃꯈꯣꯡꯗꯣ ꯒꯝ ꯒꯝ ꯊꯥꯡꯗꯨꯅ ꯅꯨꯄꯥꯗꯨꯒ ꯃꯥꯟꯅꯅ ꯆꯠꯇꯨꯅ ꯍꯥꯏ, "ꯍꯣ ꯁꯥꯍꯦꯕ, ꯑꯩꯒꯤ ꯗ꯭ꯔꯦꯁ ꯂꯩꯕꯤꯌꯨ꯫" ꯃꯩꯔꯥꯕ ꯆꯞ ꯂꯦꯞꯈꯤ꯫ ꯅꯨꯄꯤꯗꯨꯒꯤ ꯐꯤꯖꯣꯜꯗꯨꯗꯤ ꯌꯦꯡꯗ ꯃꯥꯏꯊꯣꯡ ꯌꯦꯡꯗꯨꯅ ꯍꯪꯂꯛꯏ, "ꯀꯩꯗꯧꯔꯦ? ꯑꯟꯀꯝꯐꯣꯔꯇꯦꯕꯜ ꯑꯣꯏꯕ ꯁꯤꯆꯨꯋꯦꯁꯟ ꯂꯥꯛꯄꯒꯤꯔꯥ?" ꯁꯅꯥ ꯏꯕꯦꯝꯃ ꯅꯠꯇꯦ ꯍꯥꯏꯕꯒꯨꯝ ꯃꯀꯣꯛꯇꯣ ꯅꯥꯛ ꯌꯦꯠ ꯁꯦꯠ ꯁꯦꯠ ꯍꯥꯏ꯫ ꯃꯩꯔꯥꯕ ꯆꯠꯄ ꯑꯃꯨꯛ ꯍꯧꯗꯨꯅ ꯍꯥꯏꯔꯛꯏ, "ꯃꯔꯝ ꯂꯩꯇꯅ ꯀꯔꯤꯒꯤ ꯂꯩꯗꯣꯏꯅꯣ? ꯑꯩ ꯉꯝꯃꯣꯏ꯫" ꯋꯥꯍꯩꯗꯨ ꯍꯥꯏꯔꯝꯂꯒ ꯑꯃꯨꯛ ꯆꯠꯄ ꯍꯧꯏ꯫ ꯁꯅꯥ ꯏꯕꯦꯝꯃ ꯁꯥꯎꯅꯤꯡꯕꯗ ꯂꯣꯏꯔꯦ꯫ ꯑꯗꯨꯕꯨ ꯃꯥꯅ ꯁꯥꯎꯔꯕꯗꯤ ꯃꯤꯠꯅ ꯎꯔꯤꯕ ꯐꯖꯕꯁꯤꯡꯗꯣ ꯂꯧꯁꯤꯟꯕ ꯉꯝꯂꯔꯣꯏ ꯈꯟꯅ ꯃꯥꯁꯨ ꯇꯨꯃꯤꯟꯅ ꯏꯟꯅꯩ꯫ ꯆꯠꯃꯤꯟꯅꯔꯤꯕꯅꯦ ꯇꯧꯔꯤꯗꯣ ꯅꯨꯄꯥꯗꯨꯅ ꯂꯥꯞꯇꯛꯅ ꯃꯥꯡ ꯊꯥꯏ꯫ ꯃꯥꯅ ꯇꯨꯡꯗ ꯏꯟꯅꯩ꯫ ꯃꯩꯔꯥꯕꯒꯤ ꯍꯥꯏꯐꯝ ꯈꯪꯗꯕ ꯃꯇꯧꯁꯤꯡꯁꯤ ꯃꯥ ꯀꯣꯛ ꯉꯥꯎꯏ꯫ ꯃꯥꯕꯨ ꯌꯦꯡꯂꯒ ꯃꯄꯨꯡ ꯐꯥꯕ ꯏꯍꯨꯜ ꯑꯃꯠꯇ ꯁꯥꯒꯠꯄ ꯉꯝꯗꯦ꯫ ꯁꯥꯒꯠꯂꯨꯔꯕꯁꯨ ꯋꯥꯍꯩ ꯑꯃꯅ ꯍꯦꯛꯇ ꯊꯨꯡꯒꯥꯏꯔꯝꯕꯒꯨꯝ ꯇꯧꯏ꯫ ꯃꯥꯅ ꯌꯦꯡꯅ ꯌꯦꯡꯅ ꯃꯩꯔꯥꯕꯗꯨ ꯆꯠꯄ ꯇꯜꯂꯛꯂ ꯃꯥꯜꯂꯦ꯫ ꯃꯥꯔꯀꯦꯠ ꯑꯗꯨꯒꯤ ꯃꯌꯥꯏ ꯆꯞ ꯆꯥꯅ ꯍꯧꯔꯤꯕ ꯎ ꯑꯗꯨꯒꯤ ꯃꯔꯨꯝꯗ ꯆꯪꯁꯤꯟꯗꯨꯅ ꯐꯝꯈ꯭ꯔꯦ꯫ ꯏꯍꯥꯡ ꯍꯥꯡꯕ ꯐꯝꯐꯝ ꯑꯣꯏꯕꯅ ꯁꯅꯥ ꯏꯕꯦꯝꯃꯁꯨ ꯆꯪꯁꯤꯟꯗꯨꯅ ꯐꯝꯃꯤ꯫ ꯉꯁꯤ ꯃꯩꯔꯥꯕꯒꯤ ꯌꯥꯝꯅ ꯀꯣꯝꯊꯣꯛꯄ ꯃꯥꯟꯕ ꯃꯇꯧꯗꯨꯗ ꯍꯥꯏꯅꯤꯡꯗ ꯍꯥꯏꯅꯤꯡꯗ ꯍꯪꯉꯤ, "ꯀꯩꯒꯤꯅꯣ ꯑꯗꯨꯛ ꯌꯥꯝ ꯁꯥꯟꯇꯤ ꯑꯣꯏꯔꯤꯗꯨꯅ?" ꯋꯥꯉꯥꯡ ꯁꯉꯥꯡꯗꯨꯗ ꯃꯩꯔꯥꯕ ꯌꯦꯡꯂꯛꯏ, ꯑꯗꯨꯕꯨ ꯁꯦꯝꯗꯣꯛꯂꯨꯕ ꯌꯥꯔꯔꯣꯏ ꯈꯟꯕꯅ ꯈꯨꯝꯂꯛꯏ, "ꯃꯐꯝꯁꯤꯗ ꯑꯩꯒꯤ ꯁꯛ ꯈꯪꯕ ꯃꯤ ꯂꯩꯇꯦ꯫ ꯑꯩꯕꯨ ꯎꯕꯗ ꯑꯀꯤꯕ ꯎꯠꯇꯅ ꯃꯥꯒꯤ ꯃꯥꯒꯤ ꯃꯊꯧ ꯇꯧꯅꯕꯁꯤ ꯌꯦꯡꯕ ꯅꯨꯡꯉꯥꯏꯗꯨꯅ ꯌꯦꯡꯕꯅꯤ꯫" ꯉꯁꯥꯏ ꯃꯈꯩ ꯈꯟꯖꯤꯜꯂꯨꯗꯦ ꯂꯥꯏꯖ꯫ ꯉꯁꯥꯏꯗꯒꯤ ꯅꯨꯄꯥ ꯑꯗꯨꯅ ꯑꯁꯨꯛ ꯃꯅꯤꯡ ꯇꯝꯅ ꯆꯠꯂꯤꯕꯗꯣ ꯂꯩꯔꯝꯂꯤꯕ ꯃꯤꯁꯤꯡꯗꯨꯅ ꯃꯥꯕꯨ ꯎꯕꯗ ꯀꯤꯗꯨꯅ ꯈꯨꯔꯨꯝꯕꯗꯤ ꯇꯣꯛꯂꯒ ꯃꯤꯆꯤꯅ ꯐꯥꯎ ꯌꯦꯡꯅꯔꯝꯗꯦ꯫ ꯃꯤ ꯑꯃ ꯑꯣꯏꯔꯨꯕꯅ ꯈꯖꯤꯛꯇ ꯅꯨꯡꯉꯥꯏꯇꯦ, ꯑꯗꯨꯕꯨ ꯏꯌꯥꯡ ꯌꯥꯡꯅ ꯈꯨꯝꯃꯤ, "ꯑꯗꯨꯅꯤ, ꯐꯠꯇꯕ ꯄꯥꯞ ꯇꯧꯔꯨꯕꯅꯤꯅ ꯃꯐꯝ ꯈꯨꯗꯤꯡ ꯂꯩꯐꯝ ꯈꯪꯗꯕ ꯇꯥꯕꯅꯤ꯫" ꯍꯟꯗꯛꯃꯨꯛꯁꯨ ꯃꯩꯔꯥꯕ ꯃꯁꯥꯗꯨ ꯄꯨꯔꯥ ꯂꯩꯁꯤꯜꯂꯛꯇꯨꯅ ꯀꯔꯤꯅꯣꯃ ꯈꯨꯝꯍꯧꯒꯦ ꯇꯧꯕꯅꯤ꯫ ꯑꯗꯨꯕꯨ ꯃꯥꯅ ꯖꯦꯅꯔꯦꯜꯅꯤ ꯍꯥꯏꯗꯨꯅ ꯃꯨꯛꯂꯤꯕ ꯑꯗꯨꯒ ꯃꯦꯃꯣꯔꯤ ꯃꯥꯡꯂꯒ ꯇꯔꯪ ꯑꯃꯗ ꯂꯩꯔꯤꯕ ꯅꯨꯄꯤꯗꯨꯒ ꯆꯞ ꯃꯥꯟꯅꯗꯨꯅ ꯈꯠꯅꯕꯗꯤ ꯇꯜꯂꯛꯇꯨꯅ ꯇꯨꯃꯤꯟꯅ ꯑꯃꯨꯛ ꯂꯩꯈ꯭ꯔꯦ꯫ ꯑꯗꯨꯕꯨ ꯉꯥꯏꯍꯥꯛꯇꯤ ꯋꯥ ꯂꯥꯟ ꯉꯥꯡꯅꯗꯦ꯫ ꯃꯩꯔꯥꯕꯗꯤ ꯋꯥꯈꯜ ꯈꯟꯕ ꯍꯧꯔꯛꯏ꯫ ꯅꯣꯡꯃꯇ ꯃꯤꯑꯣꯏ ꯑꯃꯠꯇꯕꯨ ꯀꯝꯗꯧꯔꯤ, ꯍꯔꯥꯎꯅ ꯂꯩꯔꯤꯕ꯭ꯔꯥ, ꯅꯨꯡꯉꯥꯏꯅ ꯂꯩꯔꯤꯕ꯭ꯔꯥ ꯌꯦꯡꯅꯤꯡꯂꯨꯗꯕ ꯅꯨꯄꯥꯗꯣ ꯉꯁꯤꯗꯤ ꯅꯥꯀꯟꯗ ꯐꯝꯂꯤꯕ ꯅꯨꯄꯤ ꯑꯗꯨꯕꯨ ꯁꯥꯎꯔꯤꯕ꯭ꯔꯥ ꯈꯟꯗꯨꯅ ꯌꯦꯡꯅꯤꯡꯂꯛꯏ꯫ ꯑꯗꯨꯕꯨ ꯊꯣꯛ ꯍꯦꯛ ꯑꯣꯟꯊꯣꯛꯇꯨꯅ ꯌꯦꯡꯂꯨꯕꯗꯤ ꯇꯧꯗꯦ꯫ ꯆꯨꯝꯅ ꯐꯝꯂꯝꯕ ꯃꯁꯥꯗꯣ ꯇꯨꯡꯂꯣꯝꯗ ꯈꯖꯤꯛꯇꯪ ꯍꯟꯊꯗꯨꯅ ꯃꯈꯨꯠ ꯑꯅꯤꯅ ꯇꯨꯡꯗ ꯉꯥꯛꯂꯒ ꯌꯦꯡꯁꯤꯟꯅꯗꯕ ꯁꯥꯗꯨꯅ ꯌꯦꯡꯉꯤ꯫ ꯑꯗꯨꯕꯨ ꯃꯩꯔꯥꯕꯅ ꯃꯔꯩꯅꯤ꯫ ꯏꯁꯧꯅꯤ ꯍꯥꯏꯗꯨꯅ ꯈꯠꯅꯔꯤꯕꯅꯤ ꯈꯟꯕꯒꯤ ꯋꯥꯅꯤ꯫ ꯅꯨꯄꯤꯗꯨꯗꯤ ꯏꯔꯥꯏ ꯂꯥꯏꯅ ꯀꯥꯎꯊꯣꯛꯂꯒ ꯃꯈꯣꯏꯒꯤ ꯃꯤꯠꯃꯥꯡꯗ ꯎꯔꯤꯕ ꯁꯪꯁꯥꯔ ꯑꯗꯣ ꯅꯣꯛꯇꯨꯅ ꯌꯦꯡꯂꯝꯃꯤ꯫ ꯑꯉꯥꯡꯁꯤꯡꯅ ꯁꯥꯟꯅꯔꯤꯕꯗꯣ ꯌꯦꯡꯅ ꯌꯦꯡꯅ ꯁꯅꯥ ꯏꯕꯦꯝꯃꯅ ꯀꯔꯤꯅꯣꯃ ꯎꯔꯛꯏ꯫ ꯂꯨꯛꯃꯥꯏ ꯎꯄꯨ ꯑꯃ ꯊꯥꯗꯨꯅ ꯁꯟꯗꯣꯛꯇꯨꯅ ꯌꯣꯜꯂꯤꯕ, ꯁꯃꯨꯗ꯭ꯔ ꯃꯄꯥꯟꯗꯒꯤ ꯈꯨꯟꯗꯨꯅ ꯌꯣꯜꯂꯤꯕ ꯁꯤ ꯁꯦꯜ, ꯁꯤ ꯁ꯭ꯅꯦꯜꯁ ꯃꯀꯨꯁꯤꯡ ꯑꯗꯣ ꯎꯔꯦ꯫ ꯈꯪꯅꯣꯛ ꯅꯣꯛꯂꯒ ꯃꯩꯔꯥꯕꯗ ꯍꯨꯠ ꯑꯣꯟꯁꯤꯜꯂꯛꯏ꯫ "ꯅꯪ ꯂꯩꯔꯦꯗꯣ ꯑꯁꯤꯗ꯫ ꯃꯣꯏꯕꯨꯡꯕꯨꯗꯤ ꯅꯠꯇꯦ, ꯑꯗꯨꯏꯁꯨ ꯅꯣꯏꯒꯤ ꯁ꯭ꯄꯦꯁꯤꯁꯅꯦ꯫" ꯃꯩꯔꯥꯕꯁꯨ ꯀꯔꯤꯅꯣ ꯍꯥꯏꯗꯨꯅ ꯌꯦꯡꯂꯨꯕꯅꯤ꯫ ꯑꯗꯨꯕꯨ ꯅꯨꯄꯤꯗꯨꯅ ꯈꯨꯠ ꯊꯤꯜꯂꯝꯂꯤꯕ ꯃꯐꯝꯗꯨ ꯎꯕꯗ ꯏ ꯀꯥꯔꯛꯏ꯫ ꯍꯟꯗꯛ ꯃꯔꯛ ꯅꯨꯄꯤ ꯑꯁꯤꯅ ꯃꯥꯒꯤ ꯃꯤꯍꯨꯜ ꯑꯀꯥ ꯑꯀꯨꯝ ꯅꯥꯏꯍꯜꯂꯤ꯫ ꯑꯃꯨꯛꯅ ꯁꯥꯎꯅ, ꯑꯗꯨꯒ ꯑꯃꯨꯛꯅ ꯃꯍꯧꯁꯥꯒꯤ ꯃꯍꯧꯁꯥ ꯃꯩꯔꯥꯕ ꯀꯔꯤꯁꯨ ꯈꯨꯝꯂꯨꯗ꯭ꯔꯦ꯫ ꯅꯨꯄꯤꯗꯨꯗꯤ ꯉꯥꯏꯍꯥꯛꯇ ꯇꯨꯃꯤꯟ ꯂꯩꯇꯦ꯫ ꯌꯥꯟꯊꯔꯤꯕ ꯃꯈꯣꯡ ꯑꯅꯤꯗꯣ ꯑꯃꯨꯛ ꯀꯥꯎꯗꯨꯅ ꯁꯥꯟꯅꯩ꯫ ꯑꯉꯥꯡꯁꯤꯡ ꯌꯦꯡꯂꯒ ꯑꯃꯨꯛ ꯈꯪꯅꯣꯛ ꯅꯣꯛꯏ꯫ ꯃꯥꯒꯤ ꯊꯣꯛꯄ ꯎꯔꯤꯕꯁꯤꯡ ꯑꯗꯨꯗ ꯅꯨꯡꯉꯥꯏꯕ ꯂꯣꯛꯇꯨꯅ ꯂꯩ꯫ ꯑꯅꯤꯗꯨꯒꯤ ꯃꯤꯠꯌꯦꯡꯗꯨ ꯌꯥꯝꯅ ꯈꯦꯠꯅꯩ꯫ ꯃꯩꯔꯥꯕꯅ ꯌꯦꯡꯂꯤ, ꯃꯥꯒꯤ ꯂꯩꯕꯥꯛ ꯑꯁꯤꯗ ꯏꯃꯤꯒ꯭ꯔꯦꯟꯠꯁ ꯑꯣꯏꯅ ꯂꯩꯔꯤꯕ ꯑꯦꯁꯤꯌꯟ ꯀꯣꯂꯣꯅꯤ ꯑꯁꯤꯗ ꯂꯩꯔꯤꯕ ꯃꯤꯁꯤꯡꯗꯨꯒꯤ ꯃꯑꯣꯡ ꯃꯇꯧꯗ ꯆꯤꯡꯅꯕ ꯌꯥꯕ ꯀꯔꯤ ꯂꯩ ꯍꯥꯏꯗꯨꯅ꯫ ꯑꯗꯨꯝꯅ ꯌꯦꯡꯂꯕꯗꯤ ꯌꯦꯡꯂꯣꯗꯅ, ꯃꯗꯨ ꯅꯠꯇꯦ ꯃꯩꯔꯥꯕ꯫ ꯅꯨꯄꯤ ꯑꯉꯥꯡꯁꯤꯡꯅ ꯁꯦꯠꯅꯔꯤꯕ ꯐꯤꯖꯣꯜꯁꯤꯡꯗꯨ ꯌꯦꯡꯉꯤ꯫ ꯌꯥꯝꯅ ꯀꯦꯅ ꯀꯦꯅ ꯆꯠꯅꯔꯤ꯫ ꯃꯤꯒꯤ ꯑꯁꯤꯠ ꯑꯀꯣꯝ ꯌꯦꯡꯕꯗꯤ ꯅꯠꯇꯦ, ꯆꯨꯝꯅꯇ ꯌꯥꯝꯅ ꯀꯦꯅꯔꯤꯕꯗꯨꯒꯤ ꯌꯦꯡꯕꯅꯤ꯫ ꯃꯈꯜ ꯃꯈꯜ ꯃꯥꯒꯤ ꯑꯣꯏꯕ ꯂꯝꯁꯤꯡꯗꯨꯒꯤ ꯐꯖꯈ꯭ꯔꯕ ꯐꯤꯖꯣꯜ ꯁꯦꯠꯅꯩ꯫ ꯃꯥꯒꯤ ꯂꯩꯕꯥꯛ ꯑꯁꯤꯒꯤ ꯃꯤꯑꯣꯏꯁꯤꯡꯁꯨ 90s ꯃꯇꯝꯗ ꯅꯨꯄꯤꯁꯤꯡꯅ ꯁꯦꯠ ꯆꯥꯕ ꯐꯖꯈ꯭ꯔꯕ ꯐꯤꯖꯣꯜ ꯉꯥꯛꯇ ꯁꯦꯠꯅꯩ꯫ ꯃꯌꯥꯝꯗꯨ ꯄꯨꯟꯅ ꯌꯦꯡꯂꯨꯔꯒ ꯃꯩꯔꯥꯕ ꯁꯅꯥ ꯏꯕꯦꯝꯃꯗ ꯌꯦꯡꯂꯛꯏ꯫ ꯍꯟꯊꯅ ꯌꯦꯡꯂꯨꯕꯗ ꯎꯏ, ꯁꯤꯇꯥꯗꯦꯜꯒꯤ ꯊꯕꯛ ꯇꯧꯕ ꯅꯨꯄꯤꯁꯤꯡꯅ ꯁꯦꯠꯅꯕ ꯐꯤꯖꯣꯜ ꯑꯗꯨꯅꯤ꯫ ꯁ꯭ꯀꯔꯠ ꯃꯄꯥꯜ ꯑꯣꯏꯕ ꯄꯔꯦꯡ ꯑꯗꯣ ꯀꯗꯥꯏꯗꯕꯨ ꯄꯜꯂꯨꯔꯕꯅꯣ, ꯃꯆꯦꯠ ꯑꯃ ꯁꯦꯒꯥꯏꯔꯝꯂꯦ꯫ ꯃꯥꯒꯤ ꯌꯦꯛꯅꯕ ꯅꯠꯇꯕꯒꯨꯝ ꯋꯥꯈꯜꯗ ꯐꯥꯎꯔꯛꯏ꯫ ꯑꯗꯨꯛ ꯅꯨꯡꯉꯥꯏꯅ ꯍꯤꯡꯂꯝꯕ ꯍꯦꯂꯦꯟ ꯁꯅꯥꯒꯤ ꯄꯨꯟꯁꯤꯗꯣ ꯉꯁꯤ ꯍꯤꯡꯂꯤꯕ ꯄꯨꯟꯁꯤ ꯃꯍꯤꯡ ꯑꯁꯤꯒ ꯌꯦꯡꯂꯨꯔꯕꯗꯤ ꯅꯣꯔꯣꯛꯇꯒꯤ ꯍꯦꯟꯅ ꯁꯥꯊꯤꯔꯕ ꯍꯥꯏꯕꯗꯨꯅꯤ꯫ ꯉꯥꯏꯍꯥꯛ ꯁꯨꯝ ꯌꯦꯡꯂꯝꯂꯒ ꯃꯩꯔꯥꯕ ꯐꯨꯛ ꯍꯧꯒꯠꯂꯤ꯫ ꯅꯨꯄꯤꯗꯨꯒꯤ ꯃꯤꯠꯃꯥꯡꯗ ꯃꯈꯨꯠ ꯁꯠ ꯇꯤꯡꯊꯣꯛꯏ꯫ ꯂꯥꯏꯖꯁꯨ ꯀꯔꯤꯅꯣ ꯃꯇꯥꯒꯨꯝ ꯌꯦꯡꯂꯛꯄꯅꯤ꯫ ꯃꯩꯔꯥꯕ ꯃꯈꯨꯠꯇꯨ ꯁꯝꯂꯛꯎ ꯍꯥꯏꯕꯒꯨꯝ ꯃꯀꯣꯛꯇꯨ ꯏꯟꯗꯨꯅ ꯍꯥꯏ, "ꯐꯤꯔꯣꯜ ꯂꯩꯕꯤꯒꯦ꯫" ꯅꯪꯒ ꯆꯠꯃꯤꯟꯅꯕ ꯏꯀꯥꯏꯔꯦ꯫" ꯋꯥꯍꯩꯗꯨꯗ ꯅꯨꯄꯤꯗꯨ ꯁꯨꯛꯇꯨꯅ ꯌꯦꯡꯂꯛꯏ꯫ ꯋꯥꯈꯜꯅ ꯑꯃ ꯈꯜꯂꯒ ꯆꯤꯝꯕꯥꯜꯅ ꯑꯃ ꯍꯥꯏꯕ ꯅꯨꯄꯥ ꯑꯗꯨꯁꯨ ꯀꯔꯤꯅꯣ ꯍꯥꯏꯕꯒꯨꯝ ꯄꯤꯁꯨꯝꯗꯨ ꯏꯟꯈꯠꯂꯤ꯫ ꯁꯅꯥ ꯏꯕꯦꯝꯃ ꯃꯈꯨꯠꯇꯨ ꯇꯞꯅ ꯄꯥꯏꯔꯛꯂꯒ ꯍꯧꯒꯠꯂꯤ꯫ ꯈꯨꯠ ꯁꯝꯅꯗ꯭ꯔꯕꯁꯨ ꯌꯥꯕꯅꯤ꯫ ꯑꯗꯨꯕꯨ ꯃꯩꯔꯥꯕ ꯈꯨꯕꯥꯛꯇꯨ ꯁꯠ ꯇꯥꯁꯤꯜꯂꯒ ꯂꯥꯏꯖꯕꯨ ꯆꯤꯡꯗꯨꯅ ꯄꯨꯏ꯫ ꯃꯇꯧꯗꯨꯗ ꯅꯨꯄꯤꯗꯨꯁꯨ ꯁꯥꯎꯅꯤꯡꯅ ꯁꯣꯜꯂꯤ꯫ "ꯏꯀꯥꯏꯌꯦꯗꯤ ꯍꯥꯏꯔꯒ ꯈꯨꯠꯀ ꯁꯝꯂꯒ ꯄꯨꯏꯅꯦ꯫" ꯑꯅꯤꯗꯨ ꯕꯨꯇꯤꯛ ꯑꯃꯗ ꯂꯥꯛꯂꯦ꯫ ꯃꯩꯔꯥꯕꯗꯤ ꯆꯪꯁꯤ ꯌꯥꯗꯦ, ꯃꯄꯥꯟꯗ ꯂꯦꯞꯂꯒ ꯂꯩ꯫ ꯋꯥ ꯄꯦꯠꯇꯕ ꯅꯨꯄꯤꯅꯤ, ꯃꯥꯅ ꯑꯄꯥꯝꯕꯗꯣ ꯁꯠ ꯁꯠ ꯈꯜꯂꯒ ꯁꯦꯠꯆꯤꯜꯂꯤ꯫ ꯃꯤꯡꯁꯦꯜ ꯃꯃꯥꯡꯗ ꯃꯊꯟꯇ ꯄꯥꯛꯎꯪꯗ ꯎꯪꯗꯨꯅ ꯉꯥꯏꯍꯥꯛ ꯂꯩ꯫ ꯁꯣꯝꯗꯅ ꯃꯩꯔꯥꯕ ꯕꯨꯇꯤꯛ ꯑꯗꯨꯒꯤ ꯊꯣꯡꯖꯤꯜ ꯃꯅꯥꯛꯇ ꯃꯈꯨꯠ ꯑꯅꯤꯃꯛ ꯈꯣꯡꯒ꯭ꯔꯥꯎ ꯄꯣꯀꯦꯠꯇ ꯍꯨꯝꯂꯒ ꯃꯈꯣꯡ ꯑꯗꯨꯅ ꯂꯩꯃꯥꯏꯗ ꯀꯔꯤꯒꯨꯝꯕ ꯑꯃ ꯇꯞꯅ ꯇꯞꯅ ꯀꯥꯎꯕꯤ ꯁꯥꯟꯅꯗꯨꯅ ꯂꯦꯞꯄꯤ꯫ ꯌꯥꯝꯅ ꯉꯥꯎꯁꯤꯟꯅꯔꯝꯂꯒ ꯒ꯭ꯌꯥꯟ ꯇꯥꯔꯛꯄꯗ ꯉꯥꯏꯔꯤꯕ ꯄꯥꯈꯪ ꯍꯦꯛ ꯃꯥꯜꯂꯗꯅ ꯀꯣꯝꯊꯔꯝꯕ ꯇꯥꯏ ꯑꯗꯨꯒ ꯂꯦꯞꯂꯤꯕꯗꯣ ꯅꯥꯛ ꯌꯦꯠꯇ ꯆꯠꯂꯤꯕ ꯅꯨꯄꯤꯁꯤꯡꯅ ꯐꯂꯛ ꯐꯂꯛ ꯌꯦꯡꯂꯝꯂꯒ ꯃꯈꯣꯏ ꯃꯁꯦꯟ ꯑꯣꯟꯁꯤꯟꯅꯗꯨꯅ ꯅꯣꯛꯅꯩ꯫ ꯖꯦꯅꯔꯦꯜ ꯁꯥꯍꯦꯕꯅꯤ ꯍꯥꯏꯗꯨꯅꯁꯨ ꯁꯃꯥ ꯂꯦꯡꯃꯥꯟꯅꯕ ꯅꯨꯄꯤꯅ ꯑꯗꯨꯝꯅꯒ ꯅꯣꯛꯁꯤꯜꯂꯛꯄꯗꯣ ꯃꯩꯔꯥꯕ ꯏꯀꯥꯏꯒꯨꯝ ꯇꯧꯏ꯫ ꯁꯨꯝ ꯂꯦꯞꯇꯨꯅ ꯂꯩꯕꯗꯣ ꯇꯜꯂꯛꯇꯨꯅ ꯂꯣꯏꯗ꯭ꯔꯤꯕ꯭ꯔꯥ ꯈꯟꯗꯨꯅ ꯌꯦꯡꯂꯛꯄꯅꯤ꯫ ꯑꯗꯨꯕꯨ ꯁꯅꯥ ꯏꯕꯦꯝꯃ ꯃꯅꯨꯡꯗꯒꯤ ꯊꯣꯡꯗꯨ ꯍꯥꯡꯂꯒ ꯉꯛꯁꯝ ꯐꯥꯎꯕꯗꯪ ꯂꯤꯊꯣꯛꯂꯒ ꯃꯥꯕꯨ ꯁꯥꯎꯅ ꯌꯦꯡꯂꯝꯃꯤ꯫ ꯍꯦꯛ ꯃꯤꯠꯆꯥꯟꯅꯕꯒ ꯁꯧ ꯁꯧ ꯂꯥꯎꯗꯨꯅ ꯍꯥꯏꯔꯛꯏ, "ꯀ꯭ꯋꯥꯛꯅ ꯋꯥꯍꯣꯡꯒꯤ ꯃꯇꯨ ꯊꯦꯠꯂꯒ ꯋꯥꯍꯣꯡ ꯑꯣꯟꯕ ꯌꯥꯔꯣꯏ꯫ ꯕꯦꯠ ꯅꯪꯅ ꯇꯨꯄꯤ ꯂꯧꯊꯣꯛꯑꯒ ꯍꯤꯔꯣ ꯁꯥꯕ ꯌꯥꯔꯣꯏ꯫ ꯗꯤꯛꯇꯦꯇꯔ ꯁꯥꯍꯦꯕꯇꯨꯅꯤ ꯈꯪꯂꯛꯄꯗ ꯅꯉꯣꯟꯗ ꯌꯦꯡꯂꯤꯕ ꯃꯃꯤꯠꯁꯤꯡꯁꯦ ꯂꯩꯃꯥꯏꯗ ꯃꯇꯨꯝ ꯃꯇꯨꯝ ꯀꯦꯟꯈ꯭ꯔꯗꯧꯅꯤ꯫ ꯀꯥꯟꯅꯔꯣꯏ ꯏꯕꯨꯡꯉꯣ, ꯄꯩꯁꯥ ꯄꯤꯔꯨ ꯂꯥꯎ, ꯑꯩ ꯁꯤꯀꯤ ꯂꯩꯇꯦ꯫" ꯃꯩꯔꯥꯕ ꯑꯃꯨꯛꯁꯨ ꯈꯨꯝꯒꯦ ꯇꯧꯔꯤ꯫ ꯑꯗꯨꯕꯨ ꯃꯤꯁꯤꯡꯗꯣ ꯑꯌꯥꯝꯕꯅ ꯂꯣꯟ ꯐꯥꯎꯅꯗ꯭ꯔꯕꯁꯨ ꯏꯪꯒꯤꯠ ꯑꯗꯨꯗ ꯈꯪꯈꯤꯅꯤ ꯈꯟꯕꯅ ꯇꯣꯛꯂꯦ꯫ ꯆꯪꯁꯤꯟꯗꯨꯅ ꯄꯩꯁꯥ ꯄꯤꯔꯝꯂꯒ ꯑꯅꯤꯗꯨ ꯇꯨꯡꯗ ꯃꯥꯡꯗ ꯊꯣꯔꯛꯏ꯫ ꯕꯨꯇꯤꯛ ꯑꯗꯨꯒꯤ ꯍꯦꯛ ꯅꯥꯀꯟꯒꯤ ꯁ꯭ꯇꯣꯜ ꯑꯗꯨ ꯂꯥꯟꯗꯨꯅ ꯆꯠꯀꯦ ꯇꯧꯕꯒ ꯃꯈꯣꯏꯒꯤ ꯅꯨꯄꯥ ꯑꯃꯅ ꯍꯥꯏꯔꯛꯏ, "ꯉꯁꯤ ꯅꯨꯃꯤꯗꯥꯡꯗ ꯑꯦꯁꯤꯌꯟꯁꯤꯡꯒꯤ ꯂꯦꯟꯇꯔꯟ ꯐꯦꯁꯇꯤꯚꯦꯜ ꯂꯩ, ꯑꯃ ꯂꯩꯕꯤꯈꯣ ꯏꯕꯦꯝꯃ꯫" ꯁꯅꯥ ꯏꯕꯦꯝꯃ ꯆꯞ ꯂꯦꯞꯇꯨꯅ ꯌꯦꯡꯂꯝꯂꯒ ꯍꯣꯕꯦ ꯍꯣꯕꯦ ꯆꯪꯁꯤꯜꯂꯤ꯫ ꯑꯉꯥꯡꯕ ꯃꯆꯨꯒꯤ, ꯁꯅꯥ ꯃꯆꯨꯒꯤ ꯂꯦꯟꯇꯔꯟꯁꯤꯡ ꯄꯔꯦꯡ ꯂꯦꯡꯗꯨꯅ ꯌꯣꯜꯂꯤꯕꯗꯣ ꯃꯊꯪ ꯃꯊꯪ ꯌꯦꯡꯂꯒ ꯌꯣꯜꯂꯤꯕ ꯅꯨꯄꯥꯗꯨꯗ ꯑꯣꯟꯁꯤꯜꯂꯤ꯫ ꯐꯤꯜꯝꯗꯒ ꯌꯥꯎꯕꯗꯣ ꯅꯠꯇ꯭ꯔꯣ? ꯂꯥꯟꯇꯟꯗ ꯋꯤꯁ ꯏꯔꯒ ꯃꯊꯛꯇꯒ ꯄꯥꯏꯍꯟꯕꯗꯣ?" ꯅꯨꯄꯥ ꯑꯗꯨ ꯅꯣꯛꯂꯗꯨꯅ ꯈꯨꯝꯃꯤ, "ꯃꯥꯅꯤ, ꯃꯥꯅꯤ, ꯃꯈꯣꯏꯒꯤ ꯌꯥꯝ ꯐꯖꯕ ꯇ꯭ꯔꯦꯗꯤꯁꯟꯅꯤ꯫" "ꯑꯗꯣ ꯂꯦꯟꯇꯟ ꯐꯦꯁꯇꯤꯚꯦꯜꯁꯦ ꯐꯖꯩ ꯈꯜꯂꯒ ꯌꯦꯡꯕꯅꯤ꯫ ꯀꯣꯔ ꯃꯤꯅꯤꯡꯗꯨꯗꯤ ꯀꯩꯅꯣ ꯈꯪꯗꯦ꯫ ꯀꯔꯤ ꯍꯥꯏꯔꯤꯖꯥꯠꯅꯣ ꯃꯣꯏꯒꯤꯁꯦ?" "ꯆꯨꯝꯃꯤ, ꯃꯊꯧ ꯑꯃ ꯂꯩꯔꯕꯗꯤ ꯃꯔꯝ ꯑꯃ ꯂꯩꯐꯝ ꯊꯣꯛꯏ꯫ ꯀꯛꯉꯥꯎꯅꯗꯅ ꯂꯩꯕ ꯊꯋꯥꯏ ꯀꯌꯥꯕꯨ ꯒꯥꯏꯗ ꯇꯧꯕ, ꯑꯇꯤꯌꯥ ꯑꯁꯤꯅ ꯀꯨꯞꯁꯤꯟꯗꯨꯅ ꯂꯩꯔꯤꯕ ꯑꯩꯈꯣꯏꯒꯤ ꯁꯪꯁꯥꯔ ꯑꯁꯤꯗ ꯑꯩꯈꯣꯏꯒꯤ ꯑꯅꯤꯡꯕ ꯏꯗꯨꯅ ꯋꯤꯁ ꯇꯧꯕꯅꯤ꯫ ꯑꯗꯨꯒ ꯍꯧꯈꯤꯕ ꯊꯧꯗꯣꯛꯁꯤꯡꯕꯨ ꯅꯧꯍꯧꯅꯅ ꯏꯀꯥꯏ ꯈꯨꯝꯅꯕ ꯎꯠꯄ, ꯑꯗꯨꯒ ꯀꯔꯤꯒꯨꯝꯕ ꯊꯃꯣꯏꯗ ꯌꯦꯛꯇꯨꯅ ꯂꯩꯕ ꯅꯠꯇ꯭ꯔꯒ ꯋꯥꯈꯜꯕꯨ ꯋꯥꯍꯟꯗꯨꯅ ꯂꯩꯕ ꯃꯔꯝ ꯑꯃꯕꯨ ꯈꯨꯕꯥꯛ ꯃꯌꯥꯏ ꯍꯥꯡꯗꯣꯛꯂꯒ ꯐꯨ ꯂꯥꯎꯅ ꯀꯥꯝꯊꯣꯛꯇꯨꯅ ꯊꯥꯗꯣꯛꯈꯤꯕꯒꯨꯝ, ꯂꯦꯟꯇꯟ ꯑꯁꯤꯗ ꯏꯔꯒ ꯑꯇꯤꯌꯥꯗ ꯋꯥꯡꯅ ꯂꯪꯈꯠꯈꯤꯕ ꯃꯈꯜ ꯃꯈꯜꯒꯤ ꯑꯥꯔꯊ ꯂꯩ꯫ ꯏꯕꯦꯝꯃ, ꯅꯍꯥ ꯑꯉꯥꯡ ꯅꯈꯣꯏꯒꯤꯗꯤ ꯋꯤꯁ ꯅꯤꯕ ꯇꯥꯔꯦꯗꯅ꯫ ꯀꯔꯤ ꯑꯅꯤꯡꯕ ꯂꯩꯕꯒꯦ? ꯑꯃ ꯂꯧꯔꯒ ꯏꯔꯣ꯫" ꯋꯥꯔꯤ ꯇꯥꯔꯝꯕ ꯅꯨꯄꯤꯗꯣ ꯉꯥꯏꯍꯥꯛ ꯎꯪꯗꯨꯅ ꯂꯩ꯫ ꯍꯥꯏꯔꯤꯕꯁꯤꯡꯗꯨꯒꯤ ꯃꯔꯛꯇ ꯃꯥꯒ ꯌꯥꯝ ꯆꯥꯟꯅꯕ ꯑꯃ ꯍꯥꯏꯔꯕꯗꯤ ꯀꯛꯉꯥꯎꯅꯗꯨꯅ ꯂꯩꯕ ꯊꯋꯥꯏ ꯑꯁꯤꯅꯤ꯫ ꯆꯨꯝꯃꯤ, ꯃꯍꯥꯛ ꯀꯛꯉꯥꯎꯅꯗꯨꯅ ꯂꯩꯕ ꯊꯋꯥꯏꯅꯤ꯫ ꯑꯗꯨꯕꯨ ꯄꯤꯛꯂꯕ ꯃꯩꯔꯥ ꯑꯗꯨꯅ ꯑꯇꯤꯌꯥ ꯈꯦꯠꯅ ꯄꯥꯏꯈ꯭ꯔꯕꯁꯨ, ꯁꯪꯁꯥꯔ ꯋꯥꯡꯃꯒꯤ ꯊꯋꯥꯏ ꯃꯥꯕꯨꯗꯤ ꯁꯪꯁꯥꯔ ꯂꯥꯟꯗꯨꯅ ꯄꯨꯗꯨꯅ ꯆꯠꯄ ꯉꯝꯂꯔꯣꯏ ꯈꯟꯕꯅ ꯍꯥꯏꯔꯝꯃꯤ, "ꯑꯩꯒꯤꯗꯤ ꯑꯅꯤꯡꯕ ꯂꯩꯇꯦꯗ, ꯑꯔꯩꯕꯁꯤꯡꯅ ꯏꯖꯔꯁꯅꯨ꯫" ꯍꯥꯏꯔꯝꯂꯒ ꯁꯅꯥ ꯏꯕꯦꯝꯃ ꯃꯩꯔꯥꯕꯅ ꯂꯦꯞꯂꯤꯕ ꯑꯗꯣꯝꯗ ꯆꯪꯁꯤꯜꯂꯛꯏ, ꯑꯗꯨꯒ ꯇꯞꯅ ꯍꯥꯏ, "ꯗꯤꯛꯇꯦꯇꯔ ꯕꯥꯕꯨ, ꯅꯪꯒꯤꯗꯤ ꯋꯤꯁ ꯂꯩꯇ꯭ꯔꯥ?" ꯃꯩꯔꯥꯕ ꯁꯨꯒꯠꯇꯨꯅ ꯌꯦꯡꯂꯝꯃꯤ꯫ ꯃꯥꯒꯤ ꯋꯥꯉꯥꯡ ꯑꯗꯨꯗ ꯑꯃꯨꯛ ꯆꯩꯔꯨꯔꯕꯗꯤ ꯃꯥꯅ ꯊꯣꯛꯄ ꯈꯨꯝꯂꯛꯀꯅꯤ ꯈꯪꯕꯅ ꯍꯪꯂꯤꯕꯗꯨ ꯑꯣꯏꯅ ꯈꯨꯝꯃꯛꯏ꯫ "ꯂꯦꯟꯇꯟꯗ ꯋꯤꯁ ꯏꯔꯒ ꯊꯨꯡꯉꯗꯤ ꯂꯥꯏꯔꯕ ꯑꯃꯠꯇ ꯂꯩꯔꯔꯣꯏ꯫ ꯃꯤꯠꯀ ꯑꯁꯦꯡꯕꯒ ꯈꯟꯗꯣꯛꯄ ꯉꯝꯗꯕ ꯃꯤ ꯃꯥꯟꯕ꯭ꯔꯥ ꯑꯩꯁꯦ?" "ꯅꯪꯁꯤꯅ ꯋꯥꯍꯩ ꯈꯨꯗꯤꯡ ꯄꯔꯁꯅꯦꯜ ꯑꯣꯏꯒꯗꯕꯒꯤ ꯉꯥꯏꯗꯨꯅ ꯍꯦꯛ ꯂꯩ꯫ ꯇꯧꯖꯅꯨꯀꯣ ꯁꯥꯍꯦꯕ, ꯏꯁꯧ ꯌꯥꯝꯅ ꯂꯥꯡꯕ ꯅꯨꯄꯥꯁꯦ ꯅꯨꯡꯉꯥꯏꯕ ꯉꯝꯗꯦ ꯍꯥꯏꯕꯅꯤ꯫ ꯊꯥꯖꯕ ꯍꯥꯏꯕꯁꯤꯅ ꯑꯣꯏꯕ ꯌꯥꯕ ꯑꯅꯤꯡꯕ ꯑꯃꯒꯤ ꯃꯩꯔꯥ ꯑꯣꯏꯕꯁꯨ ꯌꯥꯏ꯫ ꯋꯤꯁ ꯑꯃ ꯇꯧ, ꯁꯣꯅꯣ ꯆꯨꯕ ꯐꯖꯔꯒꯦ, ꯄ꯭ꯔꯖꯥ ꯑꯣꯠꯄ ꯂꯦꯞꯂꯒꯦꯅ꯫" ꯁꯤ ꯍꯥꯏꯔꯝꯗꯨꯅ ꯐꯦꯠ ꯍꯥꯏꯗꯣꯛꯇꯨꯅ ꯆꯠꯄ ꯍꯧꯈꯤ꯫ ꯃꯥꯅ ꯉꯥꯡꯕ ꯍꯥꯏ ꯋꯥꯍꯩꯁꯤꯃꯛꯇꯕꯨ ꯃꯩꯔꯥꯕꯒꯤ ꯊꯃꯣꯏꯗ ꯆꯛ ꯆꯛ ꯊꯤꯟꯕ ꯋꯥꯍꯩ ꯑꯣꯏ꯫ ꯈꯪꯗꯦ, ꯃꯃꯤꯠ ꯑꯣ ꯃꯅꯥꯑꯣ ꯇꯧꯗꯨꯅ ꯉꯥꯡꯕ ꯃꯑꯣꯡꯗꯨꯅꯔꯥ? ꯃꯥꯁꯨ ꯎꯁꯤꯠꯃꯟꯗꯦ ꯍꯥꯏꯗꯨꯅ ꯇꯨꯡ ꯃꯥꯡꯌꯦꯡꯗ ꯅꯨꯄꯤꯗꯨꯕꯨ ꯇꯥꯟꯅꯒꯦ ꯈꯟꯅ ꯈꯣꯡꯀꯥꯞ ꯑꯃ ꯊꯥꯡꯏ ꯊꯨꯅ꯫ ꯑꯗꯨꯕꯨ ꯃꯈꯣꯏ ꯑꯅꯤꯒꯤ ꯃꯔꯛꯇ ꯆꯦꯟꯁꯤꯜꯂꯛꯄ ꯑꯉꯥꯡ ꯑꯃꯗ ꯈꯨꯔꯧ ꯑꯣꯏꯗꯨꯅ ꯑꯉꯥꯡꯗꯣ ꯂꯩꯃꯥꯏꯗ ꯇꯨꯁꯤꯟꯈ꯭ꯔꯦ꯫ ꯑꯉꯥꯡ ꯑꯗꯨꯒꯤ ꯃꯈꯨꯠꯅ ꯄꯥꯏꯖꯔꯛꯄ ꯂꯦꯟꯇꯔꯟ ꯑꯗꯨꯁꯨ ꯂꯩꯃꯥꯏꯗ ꯁꯨꯞꯆꯤꯟꯗꯨꯅ ꯇꯥꯁꯤꯟꯈꯤꯕꯅ ꯏꯇꯦꯛ ꯇꯦꯛꯇꯨꯅ ꯂꯩ꯫ ꯃꯩꯔꯥꯕ ꯂꯥꯟꯊꯣꯛꯂꯒ ꯆꯠꯄ ꯉꯝꯗ ꯇꯍꯥ ꯇꯍꯥ ꯇꯨꯔꯤꯕ ꯑꯉꯥꯡꯗꯨ ꯍꯨꯒꯠꯄꯤ꯫ ꯀꯞꯂꯤ ꯀꯞꯂꯤ ꯁꯣꯛꯇꯨꯅ ꯂꯦꯟꯇꯔꯟ ꯑꯗꯨꯗ ꯌꯦꯡꯂꯤꯕꯗꯣ ꯎꯕꯗ ꯃꯥꯅ ꯅꯨꯡꯉꯥꯏꯇ꯭ꯔꯤꯕꯗꯣ ꯇꯨꯁꯤꯟꯕꯒꯤ ꯅꯠꯇꯦ ꯍꯥꯏꯕ ꯈꯪꯂꯦ꯫ ꯂꯣꯟ ꯃꯌꯦꯛ ꯁꯦꯡꯅ ꯐꯥꯎꯅꯗꯕꯅ ꯃꯩꯔꯥꯕ ꯈꯨꯅꯤꯡ ꯀꯥꯡꯂꯞ ꯅꯤꯡꯒꯥꯡ ꯐꯝꯊꯔꯛꯂꯒ ꯑꯉꯥꯡ ꯑꯗꯨꯗ ꯌꯦꯡꯉꯤ꯫ ꯑꯉꯥꯡ ꯑꯗꯨꯅ ꯇꯤꯡꯉꯛ ꯇꯤꯡꯉꯛ ꯌꯦꯡꯁꯤꯜꯂꯛꯄꯗꯨꯗ ꯃꯈꯨꯠ ꯃꯆꯥꯗꯣ ꯇꯞꯅ ꯄꯥꯏ꯫ ꯃꯤꯀꯨꯞ ꯐꯥꯗ ꯄꯣꯀꯦꯠꯇꯒꯤ ꯋꯥꯂꯦꯠ ꯂꯧꯊꯣꯛꯏ꯫ ꯂꯦꯟꯇꯔꯟ ꯑꯗꯣ ꯇꯔꯨꯛ ꯇꯔꯦꯠ ꯂꯩꯕ ꯀꯣꯟꯅꯒꯗꯕ ꯄꯩꯁꯥ ꯃꯥꯅ ꯑꯃ ꯂꯧꯊꯣꯛꯂꯒ ꯑꯉꯥꯡꯗꯨꯗ ꯄꯤ꯫ ꯂꯣꯟꯗꯤ ꯐꯥꯎꯅꯗꯕꯅ ꯑꯉꯥꯡꯗꯣ ꯂꯧꯕꯗꯃꯛ ꯂꯧꯔꯒ ꯄꯦꯔꯝꯕꯗꯨ ꯇꯣꯛꯂꯒ ꯆꯦꯟꯈ꯭ꯔꯦ꯫ ꯑꯉꯥꯡ ꯑꯗꯨꯅ ꯃꯤꯀꯨꯞ ꯑꯗꯨꯗ ꯅꯨꯡꯉꯥꯏꯖꯔꯝꯒꯗꯕꯗꯣ ꯈꯜꯂꯨꯕꯗ ꯃꯩꯔꯥꯕ ꯃꯤꯀꯨꯞ ꯈꯔ ꯌꯦꯡꯂꯝꯂꯒ ꯍꯧꯒꯠꯂꯛꯂꯦ꯫ ꯑꯉꯥꯡꯗꯨꯒꯤ ꯃꯥꯏꯀꯩ ꯌꯦꯡꯅ ꯌꯦꯡꯅ ꯃꯃꯥꯏꯗꯨ ꯁꯠ ꯂꯩꯊꯣꯔꯛꯄꯅꯤ꯫ ꯑꯗꯨꯕꯨ ꯈꯪꯄ꯭ꯔꯦꯛ ꯈꯪꯉꯤ ꯃꯩꯔꯥꯕ꯫ ꯁꯅꯥ ꯏꯕꯦꯝꯃ ꯃꯈꯨꯠ ꯑꯅꯤꯃꯛꯅ ꯊꯕꯥꯛꯇ ꯄꯨꯜꯂꯗꯨꯅ ꯌꯥꯝꯅ ꯃꯨꯟꯅ ꯌꯦꯡꯂꯝꯃꯤ꯫ ꯃꯤꯠ ꯆꯥꯟꯅꯔꯕꯗ ꯂꯥꯏꯖ ꯋꯥꯈꯜ ꯌꯥꯝꯅ ꯈꯜꯂꯨꯕ ꯃꯥꯏꯊꯣꯡ ꯑꯗꯨꯅ ꯍꯥꯏ, "ꯀꯩꯅꯣꯝꯃ ꯍꯥꯏꯕꯤꯌꯨꯔꯥ?" ꯃꯩꯔꯥꯕ ꯈꯨꯝꯗꯦ, ꯍꯥꯏꯔꯛꯎ ꯍꯥꯏꯕꯒꯨꯝ ꯃꯉꯛꯇꯃꯛ ꯏꯜꯂꯤ꯫ ꯁꯅꯥ ꯏꯕꯦꯝꯃ ꯃꯩꯔꯥꯕꯒꯤ ꯃꯥꯏꯀꯩꯗ ꯈꯣꯡꯀꯥꯞ ꯑꯃꯇꯪ ꯊꯥꯡꯖꯤꯟꯗꯨꯅ ꯂꯦꯞꯂꯒ ꯃꯈꯥ ꯇꯥꯏ, "You are so Mr. Darcy coded." ꯁꯥꯍꯦꯕꯀꯤ ꯄꯤꯁꯨꯝ ꯃꯊꯧ ꯍꯧꯔꯛꯏ꯫ ꯅꯨꯄꯤꯗꯨꯒꯤ ꯂꯣꯟꯗꯨ ꯒ꯭ꯌꯥꯟ ꯇꯥꯗꯕꯒꯤ ꯀꯔꯤꯅꯣ ꯍꯥꯏꯕꯒꯨꯝ ꯌꯦꯡꯗꯨꯅ ꯂꯩꯕꯗꯨ ꯎꯔꯕꯁꯨ ꯁꯅꯥ ꯏꯕꯦꯝꯃ ꯑꯃꯨꯛꯁꯨ ꯃꯈꯥ ꯁꯝꯊꯩ, "ꯑꯔꯣꯒꯦꯟ ꯑꯣꯏ, ꯖꯖꯤ ꯑꯣꯏ, ꯅꯪꯅ ꯇꯧꯕꯅ ꯂꯣꯏꯅ ꯆꯨꯝꯃꯦ ꯈꯜꯂꯤ꯫ ꯑꯗꯨꯒ" ꯁꯤ ꯍꯥꯏꯗꯨꯅ ꯇꯔꯥꯎꯕ ꯃꯃꯤꯠ ꯑꯅꯤꯗꯨꯅ ꯃꯩꯔꯥꯕꯕꯨ ꯃꯨꯟꯅ ꯌꯦꯡꯂꯒ ꯁꯣꯟꯊꯔꯞ ꯇꯨꯡ ꯏꯜꯂꯛꯏ꯫ "ꯀꯗꯥꯏꯗꯅꯣꯃ ꯌꯥꯝꯅ ꯅꯥꯏꯁ ꯑꯣꯏꯕ ꯑꯃ ꯌꯥꯎꯔꯤ꯫" ꯍꯥꯏꯔꯛꯂꯤꯕꯗꯨ ꯅꯣꯕꯦꯜꯒꯤ ꯐꯤꯛꯁꯅꯦꯜ ꯍꯤꯔꯣꯅꯤ ꯍꯥꯏꯕ ꯃꯩꯔꯥꯕ ꯈꯪꯗꯦ꯫ ꯆꯍꯤ ꯀꯌꯥꯒꯤ ꯃꯃꯥꯡꯗ ꯊꯣꯛꯈ꯭ꯔꯕ ꯅꯣꯕꯦꯜ ꯑꯣꯏꯔꯕꯁꯨ ꯃꯩꯔꯥꯕ ꯅꯣꯕꯦꯜ ꯄꯥꯗꯕꯅ ꯈꯪꯗꯦ꯫ ꯑꯗꯨꯕꯨ ꯅꯨꯄꯤ ꯑꯗꯨꯅ ꯀꯨꯞꯊꯅ ꯍꯥꯏꯔꯛꯂꯤꯕꯗꯣ ꯑꯇꯣꯞꯄ ꯅꯨꯄꯥ ꯑꯃꯕꯨꯅꯤ ꯈꯪꯕꯅ ꯃꯩꯔꯥꯕ ꯃꯁꯥꯗꯨ ꯂꯩꯁꯤꯜꯂꯛꯂꯒ ꯍꯪꯉꯤ, ꯀꯅꯥꯅꯣ ꯃꯤꯁꯇꯔ ꯗꯥꯁꯤ? ꯃꯥꯒ ꯑꯩꯒ ꯃꯥꯟꯅꯕ ꯃꯥꯟꯅꯗꯕ ꯑꯩꯅ ꯀꯦꯌꯔ ꯇꯧꯗꯣꯏꯁꯤꯅ ꯀꯩꯒꯤꯅꯣ?" ꯁꯅꯥ ꯏꯕꯦꯝꯃ ꯅꯣꯛꯁꯤꯟꯅꯩ꯫ "ꯂꯩꯌꯦ ꯅꯨꯄꯥ ꯑꯃ꯫ ꯃꯥꯗꯤ ꯑꯇꯩ ꯅꯨꯄꯥꯒꯨꯝ ꯑꯍꯥꯟꯕ ꯎꯕꯗ ꯃꯤꯅ ꯍꯦꯛꯇ ꯉꯥꯎꯅꯕ ꯅꯨꯄꯥꯁꯨ ꯅꯠꯇꯦ꯫ ꯑꯗꯨꯒ ꯑꯍꯥꯟꯕ ꯎꯕꯗ ꯉꯥꯎꯗꯕ, ꯇꯞꯅ ꯇꯞꯅ ꯂꯣꯏꯅꯔꯒ ꯃꯒꯨꯟ ꯈꯪꯂꯒ ꯅꯨꯡꯁꯤꯔꯛꯄ ꯑꯗꯨꯒꯨꯝꯕ ꯅꯨꯄꯥꯁꯨ ꯅꯠꯇꯦ꯫ ꯃꯥꯗꯤ ꯊꯥꯁꯤꯒꯤ ꯑꯍꯤꯡꯗ ꯊꯣꯛꯂꯛꯄ ꯂꯝꯍꯦꯟꯕ ꯄꯨꯔꯅꯤꯃꯥꯅꯤ꯫ ꯅꯨꯡꯁꯥꯒ ꯌꯥꯝꯅ ꯁꯥꯔꯤꯉꯩ ꯆꯨꯊꯔꯛꯄ ꯅꯣꯡꯗꯨꯅꯤ꯫ ꯃꯇꯥꯡ ꯏꯆꯥ ꯆꯥꯗꯅ ꯂꯥꯛꯂꯒ ꯃꯇꯥꯡ ꯆꯥꯗꯅ ꯑꯃꯨꯛ ꯍꯟꯈꯤꯕ꯫ ꯅꯣꯡꯃꯥꯡꯈꯥ ꯃꯍꯤꯅꯤ ꯀꯥꯎꯊꯣꯛꯂꯨꯔꯒ ꯆꯨꯍꯤ ꯆꯐꯨ ꯑꯣꯏꯔꯝꯕ꯫ ꯑꯩꯒꯤ ꯄ꯭ꯔꯦꯖꯨꯗꯤꯁꯀꯤ ꯂꯩꯀꯣꯜꯗ ꯂꯣꯟꯅ ꯂꯩꯈꯣꯡ ꯁꯣꯝꯂꯝꯕ ꯅꯨꯄꯥꯅꯤ ꯑꯩꯒꯤ ꯃꯤꯁꯇꯔ ꯗꯥꯁꯤ꯫" ꯑꯁꯤ ꯍꯥꯏꯗꯨꯅ ꯆꯤꯝꯕꯥꯜ ꯈꯨꯝꯗꯨꯅ ꯑꯃꯨꯛ ꯅꯣꯛꯁꯤꯟꯅꯩ꯫ ꯑꯗꯨꯕꯨ ꯃꯥꯒꯤ ꯍꯤꯒꯠꯂꯤꯕ ꯃꯌꯥꯗꯨꯒ ꯀꯗꯥꯏꯗꯒꯤꯅꯣ ꯈꯪꯗꯕ ꯁꯥꯍꯤꯇ꯭ꯌ ꯈꯨꯖꯣꯛ ꯈꯔꯒ ꯅꯨꯄꯥ ꯑꯃꯕꯨ ꯁꯩꯊꯥꯔꯛꯄ ꯇꯥꯕꯗ ꯃꯩꯔꯥꯕ ꯃꯥꯒꯤ ꯋꯥ ꯉꯥꯡꯗꯕ ꯁꯞꯇ꯭ꯔꯍꯧꯈ꯭ꯔꯦ꯫ ꯍꯥꯏꯔꯤꯕꯗꯨ ꯃꯍꯥꯛꯄꯨꯅꯤ ꯈꯪꯗꯕ ꯑꯉꯥꯎꯕꯗꯣ꯫ ꯅꯨꯄꯤꯗꯨꯗ ꯑꯃꯨꯛꯇꯪ ꯌꯦꯡꯂꯝꯂꯒ ꯀꯂꯥꯞ ꯑꯁꯥꯡꯕꯗꯣ ꯆꯥꯎꯀꯥꯟ ꯀꯥꯟꯗꯨꯅ ꯌꯥꯝꯅ ꯊꯨꯅ ꯒꯦꯠ ꯂꯩꯔꯤꯕ ꯃꯥꯏꯀꯩꯗ ꯆꯠꯈ꯭ꯔꯦ꯫ ꯁꯅꯥ ꯏꯕꯦꯝꯃꯁꯨ ꯁꯥꯎꯈ꯭ꯔ ꯃꯥꯜꯂꯦ ꯈꯟꯗꯨꯅ ꯍꯣꯕꯦ ꯍꯣꯕꯦ ꯇꯥꯟꯅꯩ꯫ ꯉꯁꯥꯏ ꯃꯥꯅ ꯁꯦꯠꯂꯛꯄ ꯐꯤꯖꯣꯜꯗꯨꯁꯨ ꯀꯦꯔꯤ ꯕꯦꯒ ꯑꯃꯗ ꯄꯥꯏꯕꯅ ꯋꯥꯏ ꯆꯤꯜꯂꯦ, ꯅꯥꯀꯜ ꯑꯃꯗ ꯐꯠ ꯐꯠ ꯊꯝꯂꯝꯂꯒ ꯇꯍꯥ ꯇꯍꯥ ꯏꯟꯅꯔꯛꯏ꯫ ꯑꯗꯨꯕꯨ ꯃꯩꯔꯥꯕ ꯍꯟꯅ ꯌꯦꯡꯂꯝꯗ ꯒꯦꯠ ꯋꯥꯡꯃ ꯂꯥꯟꯈꯤꯗꯨꯅ ꯄ꯭ꯔꯞ ꯄ꯭ꯔꯞ ꯆꯪꯁꯤꯜꯂꯛꯂꯒ ꯈꯥꯝꯂꯤꯕ ꯒꯥꯔꯤ ꯑꯗꯨꯗ ꯇꯣꯡꯉꯤ꯫ ꯃꯔꯥꯏꯕꯛꯅ ꯇꯝꯂꯤꯁꯨ ꯒꯥꯔꯤꯗꯨ ꯍꯦꯛ ꯏꯪꯊꯔꯛꯄꯒꯤ ꯌꯥꯔꯦ ꯈꯟꯗꯨꯅ ꯌꯥꯏꯐꯕꯅ ꯃꯃꯥꯡꯗꯨ ꯍꯥꯏꯊꯕꯒ ꯃꯄꯥ ꯆꯞ ꯆꯥꯏ꯫ ꯌꯥꯏꯐꯕꯁꯨ ꯀꯩꯗꯧꯔꯕꯅꯣ ꯈꯟꯅ ꯇꯣꯡꯂꯛꯄꯅꯤ꯫ ꯃꯤꯀꯨꯞ ꯈꯔ ꯂꯩꯔꯒ ꯅꯨꯄꯥꯃꯆꯥ ꯑꯗꯨ ꯀꯨꯝꯊꯔꯛꯂꯦ꯫ ꯍꯣꯕꯦ ꯍꯣꯕꯦ ꯆꯪꯁꯤꯜꯂꯛꯄ ꯅꯨꯄꯤꯗꯨꯒꯤ ꯃꯥꯏꯀꯩꯗ ꯆꯠꯂꯗꯨꯅ ꯁꯅꯥ ꯏꯕꯦꯝꯃꯒꯤ ꯃꯥꯡꯗ ꯂꯦꯞꯄꯤ꯫ ꯒꯥꯔꯤꯗꯨ ꯁ꯭ꯇꯥꯔꯠ ꯇꯧꯈꯤꯕꯗꯨꯗ ꯂꯥꯏꯖ ꯁꯥꯎꯅ ꯍꯥꯏꯔꯛꯏ, "ꯗꯦꯠꯅꯦ ꯍꯥꯏꯔꯒ ꯀꯔꯤꯅꯣ ꯃꯥ ꯇꯧꯔꯤꯁꯦ? ꯄ꯭ꯔꯞ ꯄ꯭ꯔꯞ ꯀꯧꯔꯛꯑꯣ ꯅꯣꯏꯒꯤ ꯗꯤꯛꯇꯦꯇꯔ ꯒꯨꯟꯗꯥ ꯑꯁꯦ꯫ ꯃꯁꯤ ꯑꯩꯅ ꯁꯨꯝ ꯍꯟꯕꯤꯕꯁꯤꯗ ꯌꯥꯝ ꯍꯦꯟꯖꯤꯜꯂꯛꯇꯣꯔꯦ꯫" ꯅꯨꯄꯤꯗꯨꯒꯤ ꯋꯥꯉꯥꯡ ꯁꯉꯥꯡꯗꯨ ꯌꯥꯏꯐꯕꯗꯤ ꯅꯥꯒ ꯆꯤꯛ ꯆꯤꯛ ꯂꯥꯎꯔꯕꯅꯤ꯫ ꯑꯗꯨꯕꯨ ꯃꯥꯁꯨ ꯃꯣꯂꯤ ꯃꯣꯂꯤ ꯋꯥꯂꯦꯠꯇꯒꯤ ꯄꯩꯁꯥ ꯈꯔ ꯂꯧꯊꯣꯛꯂꯒ ꯄꯤꯗꯨꯅ ꯍꯥꯏ, "ꯏꯕꯦꯝꯃ ꯁꯅꯥ, ꯀꯣꯂꯣꯅꯤꯁꯦ ꯌꯥꯝꯅ ꯆꯥꯎꯕꯅꯤ꯫ ꯃꯅꯨꯡꯗ ꯑꯇꯣꯞꯄ ꯒꯦꯠ ꯑꯃꯁꯨ ꯂꯩ꯫ ꯃꯗꯨꯗ ꯆꯪꯂꯕꯗꯤ ꯅꯣꯡꯃ ꯑꯃ ꯊꯨꯡꯅ ꯀꯣꯏꯔꯁꯨ ꯀꯣꯟꯅꯔꯣꯏꯗꯕ ꯃꯑꯣꯡꯗ ꯐꯖꯕ ꯃꯐꯝ ꯂꯩ꯫ ꯑꯩꯈꯣꯏ ꯍꯜꯂꯛꯇ꯭ꯔꯤ ꯐꯥꯎꯕ ꯀꯣꯏꯗꯨꯅ ꯉꯥꯎꯕꯤꯔꯝꯃꯨ꯫ ꯂꯦꯟꯇꯟ ꯐꯦꯁꯇꯤꯚꯦꯜ ꯍꯦꯛ ꯍꯧꯕꯒ ꯌꯧꯖꯔꯛꯀꯅꯤ꯫ ꯍꯣꯔꯦꯟ ꯍꯜꯂꯛꯄꯒꯤ ꯂꯝꯕꯤꯗ ꯑꯩꯈꯣꯏꯅ ꯊꯣꯛꯄ ꯊꯤꯖꯔꯛꯀꯦ꯫" ꯑꯁꯤ ꯍꯥꯏꯗꯨꯅ ꯄꯩꯁꯥꯗꯨ ꯈꯔ ꯑꯃꯨꯛ ꯆꯪꯁꯤꯟꯗꯨꯅ ꯄꯤ꯫ ꯅꯨꯄꯤꯗꯨ ꯃꯔꯩ ꯌꯦꯠꯀꯦ ꯇꯧꯕꯅꯤ, ꯑꯗꯨꯕꯨ ꯄꯤꯔꯛꯂꯤꯕ ꯄꯩꯁꯥꯗꯨ ꯊꯥꯕ ꯈꯛ ꯅꯠꯇꯅ ꯃꯌꯦꯛ ꯑꯗꯨꯁꯨ ꯌꯥꯝꯅ ꯆꯥꯎꯔꯤ꯫ ꯁꯥꯎꯅ ꯆꯩꯒꯦ ꯇꯧꯔꯝꯕꯗꯨ ꯇꯣꯛꯂꯒ ꯄꯩꯁꯥꯗꯨ ꯇꯞꯅ ꯂꯧꯁꯤꯜꯂꯒ ꯌꯥꯝꯅ ꯏꯪꯅ ꯈꯨꯝꯃꯤ, "ꯊꯤꯕꯤꯔꯛꯎ ꯍꯥꯏꯗꯦ, ꯄꯩꯁꯥꯁꯤ ꯄꯨꯔꯒ ꯆꯦꯟꯈ꯭ꯔꯒꯦ꯫" ꯌꯥꯏꯐꯕꯗꯨ ꯍꯥꯏꯐꯦꯠꯇ ꯅꯣꯛꯂꯝꯃꯤ꯫ ꯃꯥꯕꯨ ꯀꯩꯗꯧꯅꯨꯡꯗ ꯇꯔꯥꯏ ꯇꯔꯥꯏ ꯃꯊꯟꯇ ꯊꯥꯗꯣꯛꯂꯝꯕꯒꯤ ꯋꯥ ꯂꯩꯇꯦ ꯈꯪꯕꯅ ꯅꯨꯄꯥꯃꯆꯥꯗꯨ ꯅꯣꯛꯄꯅꯤ꯫ ꯃꯇꯥꯡ ꯑꯗꯨꯗ ꯌꯥꯅꯔꯗꯨꯅ ꯌꯥꯏꯐꯕꯁꯨ ꯒꯥꯔꯤꯗ ꯀꯥꯈꯠꯈ꯭ꯔꯦ꯫ ꯁꯅꯥ ꯏꯕꯦꯝꯃꯗꯤ ꯃꯈꯣꯏꯅ ꯀꯔꯝꯅ ꯊꯤꯔꯛꯀꯅꯤ, ꯀꯔꯝꯅ ꯃꯊꯟꯇ ꯂꯩꯍꯧꯒꯅꯤ ꯍꯥꯏꯕꯒꯤ ꯑꯋꯥꯕꯒ ꯇꯧꯔꯨꯗꯦ꯫ ꯄꯩꯁꯥ ꯆꯕꯨꯜ ꯑꯗꯨ ꯄꯥꯏꯔꯒ ꯅꯣꯛꯃꯤ ꯅꯣꯛꯃꯤ ꯂꯦꯞꯂꯤ꯫ ꯒꯥꯔꯤ ꯑꯗꯨꯅ ꯁ꯭ꯇꯥꯔꯠ ꯇꯧꯗꯨꯅ ꯊꯧꯈ꯭ꯔꯐꯥꯎ ꯌꯦꯡꯂꯛꯇꯦ꯫ ꯃꯅꯤꯡꯗ ꯐꯝꯂꯤꯕ ꯅꯨꯄꯥ ꯑꯗꯨꯅ ꯈꯜꯂꯨꯕꯗꯨꯒ ꯑꯣꯟꯊꯣꯛꯅ ꯆꯥꯟꯅꯗꯅ ꯎꯠꯂꯤꯕ ꯅꯨꯄꯤ ꯑꯗꯨꯒꯤ ꯔꯤꯑꯦꯛꯁꯟ ꯑꯗꯨꯗ ꯃꯩꯔꯥꯕ ꯉꯛꯁꯝꯗꯨ ꯈꯨꯠꯅ ꯆꯦꯠꯅ ꯄꯥꯏꯁꯤꯟꯗꯨꯅ ꯈꯥꯡꯂꯦ꯫ ꯑꯁꯨꯝ ꯑꯁꯨꯝ ꯂꯥꯞꯊꯣꯛꯈꯤꯕꯅ ꯃꯤꯠꯃꯥꯡꯗꯒꯤ ꯃꯥꯡꯈꯤꯒꯗꯧꯔꯦ꯫ ꯑꯗꯨꯕꯨ ꯃꯩꯔꯥꯕ ꯊꯣꯡꯅꯥꯎꯒꯤ ꯁꯥꯏꯠ ꯒ꯭ꯂꯥꯁ ꯑꯗꯨꯗ ꯇꯥꯔꯤꯕ ꯂꯥꯏꯖꯒꯤ ꯃꯃꯤ ꯑꯗꯨ ꯌꯦꯡꯉꯤ꯫ ꯉꯁꯥꯏ ꯃꯈꯩꯗꯤ ꯌꯦꯡꯅꯤꯡꯗꯕ ꯁꯥꯔꯤꯉꯩꯗ ꯌꯦꯡꯂꯨꯗꯦ꯫ ꯑꯗꯨꯕꯨ ꯅꯨꯄꯤꯗꯨꯅ ꯁꯦꯠꯂꯤꯕ ꯃꯦꯔꯨꯟ ꯀꯂꯔꯒꯤ ꯈꯨꯃꯤꯠ ꯌꯧꯕ ꯃꯊꯨꯞ ꯅꯥꯏꯕ ꯁ꯭ꯀꯔꯠ, ꯇꯔꯇꯜ ꯅꯦꯛ ꯑꯣꯏꯕ ꯃꯦꯔꯨꯟ ꯃꯆꯨꯒꯤ ꯈꯨꯗꯥꯡ ꯀꯛꯄ ꯐꯨꯔꯤꯠ, ꯆꯞ ꯃꯥꯟꯅꯅ ꯇꯣꯡꯂꯤꯕ ꯃꯦꯔꯤ ꯖꯦꯟꯒꯤ ꯃꯦꯔꯨꯟ ꯁꯨꯁ, ꯃꯊꯛꯇ ꯍꯥꯞꯂꯤꯕ ꯑꯄꯥꯕ ꯑꯥꯏꯚꯔꯤ ꯀꯣꯠ ꯑꯗꯨꯅ ꯄꯤꯔꯤꯕ ꯑꯦꯂꯤꯒꯦꯟꯁ ꯑꯗꯨꯅ ꯃꯥꯏꯊꯣꯡꯒꯤ ꯃꯄꯥꯜ ꯇꯥꯡꯖꯔꯤ꯫ ꯎꯔ ꯎꯔꯒ ꯌꯦꯡꯅꯤꯡꯕ, ꯁꯥꯎꯅꯤꯡ ꯁꯥꯎꯅꯤꯡ ꯅꯨꯡꯁꯤꯕ, ꯌꯦꯡꯅꯤꯡꯗꯕ ꯁꯥꯔꯤꯗꯨꯒ ꯃꯤꯡꯁꯦꯜ ꯑꯗꯨꯗ ꯇꯞ ꯇꯥꯅ ꯌꯦꯡꯊꯣꯛꯂꯒ ꯌꯥꯏꯐꯕꯗ ꯁꯠ ꯑꯣꯟꯁꯤꯟꯗꯨꯅ ꯀꯧꯔꯛꯏ꯫ "ꯌꯥꯏꯐꯕ!" ꯑꯃꯗꯨꯁꯨ ꯇꯍꯥ ꯇꯍꯥ ꯂꯩꯊꯣꯔꯛꯏ꯫ ꯃꯩꯔꯥꯕ ꯌꯥꯝꯅ ꯂꯥꯡꯇꯛꯅꯅ ꯃꯃꯥꯏꯗꯨ ꯂꯣꯠꯁꯤꯟꯅꯕ ꯍꯣꯠꯅꯕꯗ ꯃꯁꯥꯗꯨ ꯁꯤꯠꯇ ꯏꯔꯦꯟꯖꯅ ꯉꯥꯊꯈ꯭ꯔꯦ꯫ ꯃꯈꯣꯡ ꯅꯥꯝꯃꯅ ꯑꯃꯗ ꯊꯥꯡꯒꯠꯇꯨꯅ ꯊꯧꯁꯥꯗꯕ ꯁꯥꯗꯨꯅ ꯍꯥꯏꯔꯛꯏ꯫ "ꯍꯦꯂꯦꯟ ꯁꯅꯥꯅ ꯕꯤꯇ꯭ꯔꯦ ꯇꯧꯔꯝꯕ ꯅꯨꯄꯥ ꯃꯌꯥꯝꯒꯤ ꯂꯤꯁꯇ ꯑꯩꯈꯣꯏ ꯏꯆꯤꯜ ꯏꯅꯥꯎ ꯅꯠꯇꯕ ꯃꯤꯁꯇꯔ ꯗꯥꯁꯤ ꯀꯧꯕ ꯅꯨꯄꯥ ꯑꯃꯁꯨ ꯌꯥꯎꯕ꯭ꯔꯥ ꯌꯦꯡꯉꯨ꯫ I want all the details about Mister Darcy." ꯌꯥꯏꯐꯕ ꯒ꯭ꯌꯥꯟ ꯇꯥꯗ꯭ꯔꯦ꯫ ꯑꯗꯨꯕꯨ ꯃꯥꯒꯤ ꯃꯔꯩ ꯆꯥꯎꯕ ꯁꯥꯍꯦꯕꯅ ꯌꯥꯝꯅ ꯖꯦꯂꯁ ꯀꯥꯕꯒꯤ ꯂꯨꯛꯁ ꯑꯃ ꯇꯧꯗꯨꯅ ꯊꯣꯡꯅꯥꯎꯗ ꯑꯣꯟꯊꯣꯛꯇꯨꯅ ꯂꯩꯈꯤꯕꯗꯨꯗ ꯃꯈꯥ ꯇꯥꯅ ꯍꯪꯕ ꯀꯤꯗꯨꯅ, "ꯍꯣꯏ ꯁꯥꯍꯦꯕ, ꯁꯣꯏꯗꯅ ꯊꯤꯖꯒꯦ" ꯍꯥꯏꯗꯨꯅ ꯏꯇꯞ ꯇꯞꯅ ꯈꯨꯝꯃꯤ꯫